ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯑꯔꯣꯟꯕ ꯈꯣꯟꯖꯦꯜ ꯃꯔꯤꯁꯨꯕ ꯇꯥꯡꯀꯛ꯫ ꯅꯦꯟꯁꯤ ꯋꯥꯈꯜ ꯈꯟꯅ ꯈꯟꯅ ꯊꯕꯛ ꯇꯧꯔꯤ꯫ ꯔꯣꯁ ꯅꯦꯟꯁꯤꯗ ꯃꯃꯤꯠꯇꯨ ꯄꯩꯅ ꯌꯦꯡꯂꯒ ꯌꯥꯝꯅ ꯀꯔꯦꯝꯅꯕ ꯃꯥꯟꯕ ꯃꯑꯣꯡꯗ ꯍꯥꯏꯔꯛꯏ, "ꯍꯦ ꯅꯦꯟꯁꯤ, ꯅꯪ ꯉꯁꯤ ꯌꯥꯝꯅ ꯊꯦꯡꯂꯛꯏꯁꯦ ꯀꯩꯗꯧꯔꯦ?" ꯅꯦꯟꯁꯤꯁꯨ ꯃꯣꯡ ꯍꯥꯗꯅ ꯈꯨꯝꯂꯛꯏ, "ꯉꯔꯥꯡꯗꯣ ꯑꯩꯒꯤ ꯒꯥꯔꯤꯗꯣ ꯅꯨꯡꯁꯤꯠ ꯌꯥꯎꯗꯗꯅ ꯁꯤꯗ ꯊꯅꯝꯕꯅꯤ, ꯑꯗꯨꯒꯤ ꯂꯥꯏꯟꯗ ꯂꯥꯛꯄꯗ ꯊꯦꯡꯗꯣꯛꯈ꯭ꯔꯤꯅꯤ꯫" "ꯑꯣ, ꯂꯥꯏꯟꯗ ꯂꯥꯛꯀꯗꯕ ꯑꯣꯏꯔꯗꯤ ꯌꯨꯝꯗꯒꯤ ꯈꯔꯁꯨ ꯉꯟꯅ ꯊꯣꯛꯂꯛꯑꯒ ꯂꯥꯛꯎ ꯌꯥꯗ꯭ꯔꯣ? ꯁꯣꯝꯗ ꯆꯤꯜꯂꯤꯕ ꯊꯕꯛ ꯃꯌꯥꯝꯁꯤꯒ꯫" "ꯔꯣꯁ, ꯌꯥꯔꯦ, ꯀꯩꯗꯧꯔꯒꯦ? ꯑꯩꯁꯨ ꯑꯩꯒꯤ ꯊꯕꯛꯁꯦ ꯏꯁꯥꯅ ꯈꯪꯅ ꯅꯪꯅꯕ ꯑꯗꯨꯝ ꯇꯧꯖꯒꯦ꯫ ꯅꯪꯁꯨ ꯅꯪꯒꯤ ꯇꯧꯔꯤꯕ ꯅꯊꯧꯗꯣ ꯑꯗꯨꯝ ꯇꯧꯖꯧ꯫ ꯁꯤꯗ ꯑꯃꯅ ꯑꯃꯗ ꯌꯦꯡꯁꯤꯟꯅꯕꯒꯤ ꯃꯊꯧ ꯇꯥꯗꯕ꯭ꯔꯥ ꯈꯜꯂꯤ꯫" "ꯏꯁ, ꯊꯦꯡꯅꯒ ꯂꯥꯛꯑꯒ ꯃꯥꯅ ꯆꯥꯎꯕꯒ ꯁꯥꯔꯤꯌꯦ, ꯈꯪꯅꯤꯗꯅ ꯅꯪ꯫" ꯅꯦꯟꯁꯤ ꯃꯆꯤꯟꯗꯣ ꯄꯩꯔꯒ, "ꯁꯛꯇꯥꯁꯤꯒ ꯃꯥꯒꯤ ꯃꯊꯧꯁꯦ ꯇꯧꯒꯦꯗꯤ ꯂꯩꯇꯗꯅ ꯃꯤ ꯌꯦꯡꯁꯤꯟꯕ ꯀꯟꯕ ꯑꯣꯏꯅ ꯍꯦꯛ ꯇꯧꯔꯗꯅ꯫" ꯁꯣꯝꯗ ꯀꯣꯂꯦꯖꯇꯅꯤ, ꯐꯪꯁꯟꯒꯤ ꯁꯥꯇ꯭ꯔ ꯁꯥꯇ꯭ꯔꯤ ꯃꯌꯥꯝ ꯑꯗꯨ ꯀꯣꯏꯆꯦꯟ ꯆꯦꯟꯅꯔꯤ, ꯀꯣꯏꯂꯥꯡ ꯂꯥꯡꯉꯤ꯫ ꯂꯤꯂꯤ, "ꯒ꯭ꯔꯦꯁ, ꯀꯌꯥꯝ ꯍꯩꯔꯛꯑꯒꯦ?" ꯒ꯭ꯔꯦꯁ ꯊꯧꯋꯥ ꯁꯥꯗꯅ ꯈꯨꯝꯂꯛꯏ, "ꯑꯩꯔꯣ? ꯑꯩꯅ ꯊꯣꯛꯄ ꯄꯪꯁꯥꯗ ꯁꯥꯗꯣꯏꯅꯤꯗ꯫" ꯁꯣꯐꯤꯌꯥꯅ ꯑꯃꯨꯛ, "ꯑꯗꯨꯗꯤ ꯌꯥꯝ ꯐꯖꯔꯅꯤ꯫" ꯃꯌꯥꯝ ꯋꯥꯔꯤ ꯁꯥꯟꯅꯔꯤꯕ ꯃꯔꯛ ꯑꯗꯨꯗ ꯅꯤꯡꯊꯦꯝꯁꯨ ꯆꯪꯂꯛꯂꯒ, "ꯍꯥꯏ ꯃꯌꯥꯝ, ꯅꯣꯏ ꯉꯁꯤꯒꯤ ꯀꯃꯥꯏ ꯀꯃꯥꯏ ꯇꯧꯅꯔꯒꯦ?" ꯂꯤꯂꯤꯅ, "ꯑꯗꯨꯝ ꯌꯥꯅꯕ ꯍꯣꯠꯅꯔꯦ ꯍꯥꯏꯗꯨꯅꯤ꯫" ꯁꯣꯐꯤꯌꯥꯅ ꯑꯃꯨꯛ, "ꯑꯗꯣ ꯅꯤꯡꯊꯦꯝ, ꯍꯣꯔꯦꯟ ꯅꯪꯅ ꯑꯩꯒꯤ ꯖꯒꯣꯏ ꯁꯥꯔꯤꯉꯩꯗꯅꯦ ꯐꯣꯇꯣ ꯀꯥꯞꯄ ꯀꯥꯎꯅꯤꯀꯣ꯫" "ꯀꯥꯎꯔꯣꯏꯗ꯫ ꯇꯨ, ꯖꯦꯝꯁꯁꯨ ꯂꯥꯛꯑꯦ꯫ ꯉꯁꯤꯗꯤ ꯈꯔ ꯅꯩꯊꯖꯦ꯫ ꯉꯥꯟꯕꯗꯤ ꯂꯥꯛꯇ꯭ꯔꯤꯕꯣ?" ꯂꯤꯂꯤꯅ ꯈꯨꯝꯂꯛꯏ, "ꯍꯣꯏ, ꯂꯥꯛꯇ꯭ꯔꯤꯌꯦ ꯗꯥ ꯖꯦꯝꯁ꯫" ꯖꯦꯝꯁꯅ, "ꯑꯩꯈꯣꯏꯒꯤ ꯍꯣꯜꯗꯨꯕꯨ ꯁꯦꯝꯖꯤꯟꯈ꯭ꯔꯕꯣ?" "ꯎꯝ, ꯃꯣꯏ ꯃꯌꯥꯝ ꯉꯁꯥꯏ ꯗꯦꯀꯣꯔꯦꯁꯟ ꯇꯧꯅꯤ ꯍꯥꯏꯗꯨꯅ ꯂꯣꯏꯅ ꯆꯪꯅꯈꯤꯕꯅꯤ꯫" "ꯑꯗꯨꯗꯤ ꯂꯥꯛꯑꯣꯗꯅ, ꯑꯩꯈꯣꯏꯁꯨ ꯈꯔ ꯌꯥꯎꯁꯤꯜꯂꯨꯁꯦ꯫" ꯅꯤꯡꯊꯦꯝꯅ, "ꯍꯣꯏ, ꯂꯥꯛꯑꯣ, ꯆꯪꯂꯁꯦ꯫" ꯃꯌꯥꯝꯗꯣ ꯍꯣꯜ ꯇꯝꯅ ꯆꯪꯅꯔꯛꯏ꯫ ꯅꯤꯡꯊꯦꯝꯗꯤ ꯂꯤꯂꯤꯗ ꯂꯣꯟꯅ ꯂꯣꯟꯅ ꯌꯦꯡꯖꯩ, ꯋꯥꯈꯜꯗꯁꯨ ꯈꯜꯂꯤ꯫ ꯀꯩꯗꯧꯉꯩꯅꯣ ꯑꯩꯅ ꯅꯪꯕꯨ ꯅꯨꯡꯁꯤ ꯐꯣꯡꯗꯣꯛꯀꯗꯕ? ꯂꯤꯂꯤ ꯅꯤꯡꯊꯦꯝꯗ ꯌꯦꯡꯂꯒ, "ꯅꯤꯡꯊꯦꯝ, ꯀꯩ ꯋꯥꯈꯜ ꯈꯜꯂꯤꯅꯣ?" ꯂꯤꯂꯤꯒꯤ ꯋꯥꯗꯨ ꯇꯥꯕꯗ ꯅꯤꯡꯊꯦꯝꯁꯨ ꯒ꯭ꯌꯥꯟ ꯈꯪꯇꯥ ꯇꯥꯏ꯫ "ꯑꯦ, ꯀꯩꯁꯨ ꯈꯟꯗꯦꯗ꯫" ꯉꯥꯟꯕ꯫ "ꯅꯣꯏ ꯌꯥꯍꯧ ꯌꯥꯝ ꯊꯦꯡꯃꯜꯂꯦꯀꯣ, ꯁꯠ ꯁꯠ ꯂꯥꯛꯑꯣ꯫" ꯖꯦꯝꯁꯅ ꯑꯃꯨꯛ, "ꯑꯩꯈꯣꯏꯒꯤꯗꯤ ꯅꯪ ꯌꯥꯎꯔꯗꯤ ꯌꯥꯔꯦ ꯀꯩꯅꯣ꯫" ꯉꯥꯟꯕꯅ, "ꯌꯥꯅꯤ ꯅꯪ꯫" ꯍꯣꯇꯦꯜꯗꯅꯤ꯫ ꯅꯦꯟꯁꯤ ꯂꯦꯝꯕꯒꯤ ꯀꯥꯗ ꯊꯣꯡꯖꯤꯟꯗꯨꯗ ꯂꯦꯞꯂꯒ, "ꯁꯥꯔ, ꯑꯃꯨꯛꯇ ꯆꯪꯖꯔꯛꯀꯦ꯫" ꯂꯦꯝꯕ꯫ "ꯆꯪꯂꯛꯑꯣ꯫" ꯅꯦꯟꯁꯤ ꯂꯦꯝꯕꯒꯤ ꯀꯥꯗ ꯆꯥꯏꯔꯤ ꯈꯣꯠꯂꯤꯕ ꯆꯦ ꯆꯥꯡꯁꯤꯡ ꯑꯗꯨ ꯂꯣꯏꯁꯤꯟꯕ ꯍꯧꯔꯛꯏ꯫ ꯂꯦꯝꯕꯅ, "ꯍꯣꯏ, ꯀꯥ ꯁꯦꯡꯕꯗ ꯐꯖꯅ ꯃꯨꯟꯅ ꯌꯦꯡꯂꯒ ꯁꯦꯡꯉꯨꯀꯣ꯫ ꯆꯦ ꯆꯥꯡ ꯑꯔꯨꯕ ꯃꯌꯥꯝ ꯑꯃ ꯂꯩꯕꯅꯤ꯫ ꯀꯔꯤꯒꯨꯝꯕ ꯑꯔꯨꯕ ꯆꯦ ꯆꯥꯡꯗꯣ ꯑꯃ ꯍꯦꯛ ꯃꯥꯡꯕꯗ ꯅꯪ ꯍꯤꯡꯗ꯭ꯔꯦ ꯈꯪꯉꯨ꯫" ꯅꯦꯟꯁꯤ ꯃꯆꯤꯟꯗꯣ ꯈꯤꯇꯪ ꯄꯩꯊꯣꯛꯂꯒ, "ꯑꯩꯕꯨ ꯑꯉꯥꯡꯒꯤ ꯇꯥꯏꯞꯇ꯫" "ꯅꯪ ꯑꯗꯨ ꯍꯦꯛ ꯁꯤꯠꯄ ꯂꯣꯏꯕꯒ ꯑꯩꯒꯤ ꯆꯥ ꯑꯍꯥꯎꯕ ꯑꯃ ꯄꯨꯔꯛꯎꯀꯣ꯫" ꯅꯦꯟꯁꯤ ꯀꯩꯁꯨ ꯈꯨꯝꯗꯦ, ꯇꯨꯃꯤꯟꯅ ꯊꯕꯛ ꯇꯧꯐꯝ ꯊꯣꯛꯄ ꯇꯧꯗꯨꯅ ꯂꯩ꯫ ꯅꯦꯟꯁꯤ ꯀꯩꯅꯣꯝꯃ ꯍꯥꯏꯅꯤꯡꯕꯒꯤ ꯊꯕꯛ ꯇꯧꯔꯤ ꯑꯗꯨ ꯍꯨꯟꯗꯣꯛꯂꯝꯂꯒ ꯂꯦꯝꯕꯒꯤ ꯃꯅꯥꯛꯇ ꯇꯞꯅ ꯆꯪꯁꯤꯜꯂꯤ꯫ ꯂꯦꯝꯕꯁꯨ ꯅꯦꯟꯁꯤꯅ ꯆꯪꯁꯤꯜꯂꯛꯄ ꯑꯗꯨꯗ ꯃꯃꯥꯏꯗꯨ ꯐꯠ ꯂꯩꯊꯣꯔꯛꯏ꯫ "ꯀꯩꯗꯧꯔꯦ?" "ꯁꯥꯔ, ꯑꯩ ꯀꯩꯅꯣꯝꯇ ꯍꯥꯏꯖꯒꯦꯕ꯫" "ꯍꯥꯏꯌꯣ, ꯀꯩ ꯍꯥꯏꯅꯤꯡꯕꯅꯣ?" ꯅꯦꯟꯁꯤ ꯈꯣꯟꯖꯦꯜ ꯑꯗꯨ ꯅꯤꯛꯂꯤ ꯅꯤꯛꯂꯤ ꯌꯥꯝꯅ ꯀꯤꯅ ꯍꯥꯏꯔꯛꯏ꯫ "ꯁꯥꯔ, ꯑꯩ ꯍꯣꯔꯦꯟꯗꯤ ꯈꯤꯇꯪ ꯉꯟꯅ ꯍꯟꯖꯈꯤꯒꯦ꯫" ꯂꯦꯝꯕ ꯅꯦꯟꯁꯤꯗ ꯃꯨꯟꯅ ꯌꯦꯡꯉꯤ꯫ ꯂꯦꯝꯕꯅ ꯌꯦꯡꯂꯛꯄꯗꯨꯗ ꯅꯦꯟꯁꯤꯁꯨ ꯃꯃꯥꯏ ꯑꯗꯨ ꯃꯈꯥꯗ ꯇꯨꯃꯤꯟꯅ ꯂꯨꯛꯊꯗꯨꯅ ꯂꯩ꯫ "ꯅꯪꯅ ꯍꯧꯖꯤꯛ ꯍꯥꯏꯕꯗꯨ ꯀꯔꯤꯕ?" "ꯁꯥꯔ, ꯍꯣꯔꯦꯟꯗꯤ ꯈꯤꯇꯪ ꯉꯟꯅ ꯆꯠꯆꯈꯤꯒꯦ ꯍꯥꯏꯕ꯫" "ꯀꯩ ꯃꯔꯝꯒꯤ?" "ꯃꯔꯝ ꯀꯩꯁꯨ ꯂꯩꯇꯦ꯫" "ꯃꯔꯝ ꯂꯩꯇꯅ ꯀꯃꯥꯏꯅ ꯍꯦꯛꯇ ꯆꯠꯍꯟꯗꯣꯏꯅꯣ?" "ꯑꯁ, ꯁꯥꯔ, ꯑꯩ ꯍꯣꯔꯦꯟ ꯌꯥꯝꯅ ꯂꯨꯕ ꯊꯕꯛ ꯑꯃ ꯆꯠꯀꯗꯕ ꯂꯩꯌꯦ꯫ ꯑꯩꯈꯣꯏ ꯏꯗꯣꯝꯆꯥꯒꯤ ꯍꯤꯗꯥꯛ ꯂꯩꯗꯣꯏꯅꯤ꯫" "ꯅꯣꯏ ꯏꯗꯣꯝꯆꯥꯒꯤ ꯍꯤꯗꯥꯛꯇꯣ ꯍꯣꯔꯦꯟ ꯀꯣꯟꯅ ꯊꯕꯛ ꯂꯣꯏꯔꯒ ꯑꯩꯒ ꯄꯨꯟꯅ ꯂꯩꯔꯨꯔꯁꯦ꯫ ꯑꯗꯨ ꯑꯣꯏꯔꯗꯤ ꯌꯥꯔꯕ?" "ꯁꯥꯔꯒ ꯄꯨꯟꯅ ꯆꯠꯂꯒ ꯂꯩꯕ ꯌꯥꯗ ꯇꯧꯔꯤꯅꯦ꯫" ꯂꯦꯝꯕ ꯈꯣꯟ ꯈꯤꯇꯪ ꯀꯟꯅ, "ꯋꯥ ꯌꯥꯝ ꯉꯥꯡꯅꯨ ꯅꯪ꯫ ꯀꯔꯤꯒꯨꯝꯕ ꯅꯪꯅ ꯊꯕꯛꯁꯤꯡ ꯑꯁꯦ ꯁꯠ ꯁꯠ ꯂꯣꯏꯁꯤꯜꯂꯕꯗꯤ ꯅꯪ ꯉꯟꯇꯥꯅ ꯆꯠꯈꯤꯕ ꯌꯥꯒꯅꯤ꯫ ꯑꯗꯨꯒ ꯊꯕꯛ ꯑꯁꯤ ꯂꯣꯏꯗ꯭ꯔꯦꯗꯅ ꯎꯄꯥꯏ ꯂꯩꯇꯦ꯫" ꯅꯦꯟꯁꯤ ꯋꯥꯈꯜꯗꯁꯨ ꯈꯜꯂꯤ, "ꯑꯁ, ꯊꯕꯛ ꯃꯌꯥꯝꯁꯤꯒ꯫ ꯍꯣꯏꯗ, ꯉꯝꯅꯕ ꯍꯣꯠꯅꯕ ꯍꯥꯏꯗꯨꯅꯤ꯫" ꯅꯦꯟꯁꯤ ꯂꯦꯝꯕꯗ ꯐꯠ ꯌꯦꯡꯈꯠꯂꯒ, "ꯍꯣꯏ ꯁꯥꯔ, ꯑꯩ ꯂꯣꯏꯅꯕ ꯑꯗꯨꯝ ꯇꯧꯖꯔꯒꯦ꯫" "ꯑꯣꯀꯦ, ꯌꯥꯔꯦꯀꯣ ꯑꯗꯨꯗꯤ?" "ꯁꯥꯔ, ꯑꯗꯨꯗꯤ ꯑꯩ ꯑꯃꯨꯛ ꯊꯣꯛꯆꯔꯨꯈꯤꯒꯦ꯫" ꯅꯦꯟꯁꯤꯁꯨ ꯊꯣꯛꯈ꯭ꯔꯦ, ꯑꯗꯨꯕꯨ ꯂꯦꯝꯕꯗꯤ ꯊꯣꯛꯈ꯭ꯔꯤꯕ ꯅꯦꯟꯁꯤꯗ ꯃꯨꯟꯅ ꯌꯦꯡꯗꯨꯅ ꯂꯩꯍꯧꯏ꯫ ꯅꯦꯟꯁꯤ ꯊꯕꯛꯁꯤꯡ ꯑꯗꯣ ꯁꯠ ꯁꯠ ꯂꯣꯏꯁꯤꯜꯂꯤ꯫ ꯃꯇꯝꯅ ꯑꯁꯨꯝ ꯍꯧꯈꯤꯕꯅ ꯂꯦꯝꯕꯅ ꯍꯥꯏꯕ ꯄꯨꯡꯗꯨꯁꯨ ꯇꯥꯁꯤꯜꯂꯛꯀꯗꯧꯔꯦ꯫ ꯅꯦꯟꯁꯤꯒꯤ ꯊꯕꯛꯁꯨ ꯂꯣꯏꯁꯤꯜꯂꯛꯄꯒ ꯂꯦꯝꯕꯅ ꯍꯥꯏꯔꯝꯕ ꯄꯨꯡꯁꯤꯡꯗꯨꯒ ꯆꯞ ꯆꯥꯅꯔꯦ꯫ ꯁꯣꯝꯗ ꯀꯣꯂꯦꯖꯇ ꯄꯨꯡ ꯇꯥꯁꯤꯜꯂꯛꯄ ꯑꯗꯨꯗ ꯖꯦꯝꯁꯁꯨ ꯄꯥꯈꯠꯂꯝꯃꯤ꯫ ꯅꯦꯟꯁꯤꯕꯨ ꯂꯧꯕ ꯆꯠꯀꯦ ꯍꯥꯏꯗꯨꯅ ꯊꯧꯔꯥꯡ ꯇꯧꯔꯝꯃꯤ꯫ ꯑꯗꯨꯕꯨ ꯎꯄꯥꯏ ꯂꯩꯇꯦ, ꯐꯔꯛ ꯇꯥꯕꯗꯒꯤ꯫ ꯖꯦꯝꯁ ꯅꯦꯟꯁꯤꯗ ꯀꯣꯜ ꯇꯧꯏ꯫ ꯅꯦꯟꯁꯤꯁꯨ ꯄꯥꯏꯈꯠꯂꯛꯏ꯫ "ꯍꯜꯂꯣ, ꯗꯥ ꯖꯦꯝꯁ꯫" "ꯅꯪ ꯑꯩꯕꯨ ꯋꯥꯔꯧꯒꯅꯨꯀꯣ꯫ ꯑꯩ ꯅꯪꯕꯨ ꯂꯧꯕ ꯂꯥꯛꯄ ꯐꯔꯛ ꯈꯔ ꯇꯥꯗꯧꯔꯦ꯫ ꯑꯗꯨꯅ ꯂꯥꯛꯑꯔꯣꯏꯒꯦ꯫ ꯅꯪ ꯑꯗꯨꯝ ꯂꯥꯛꯄ ꯌꯥꯗꯣꯏ ꯅꯠꯇ꯭ꯔꯣ?" "ꯍꯣꯏ ꯗꯥ ꯖꯦꯝꯁ, ꯀꯩꯁꯨ ꯀꯥꯏꯗꯤꯌꯦ꯫ ꯑꯩꯁꯨ ꯊꯕꯛ ꯂꯣꯏꯕꯗ ꯉꯥꯏꯔꯤꯌꯦ, ꯂꯥꯛꯂꯒꯦ꯫" ꯅꯦꯟꯁꯤꯅ ꯂꯥꯛꯀꯅꯤ ꯇꯥꯕꯗ ꯖꯦꯝꯁꯁꯨ ꯌꯥꯝꯅ ꯍꯔꯥꯎꯔꯝꯃꯤ꯫ "ꯑꯗꯨꯗꯤ ꯑꯩ ꯑꯃꯨꯛ ꯊꯝꯂꯒꯦꯀꯣ ꯗꯥ ꯖꯦꯝꯁ꯫" "ꯐꯣꯟꯁꯦ ꯑꯩꯅ ꯇꯧꯕꯅꯤ, ꯅꯪꯅ ꯊꯝꯂꯒꯦ ꯍꯥꯏꯔꯣ?" "ꯑꯁ, ꯑꯃꯨꯛ ꯈꯥꯏꯔꯒ ꯂꯩꯔꯦ꯫ ꯑꯩ ꯊꯝꯃꯦꯀꯣ꯫" ꯅꯦꯟꯁꯤꯁꯨ ꯐꯣꯟ ꯊꯝꯈ꯭ꯔꯦ꯫ ꯖꯦꯝꯁꯇꯤ ꯃꯥꯒꯤ ꯐꯣꯟꯗ ꯃꯨꯟꯅ ꯌꯦꯡꯂꯒ ꯅꯨꯡꯁꯤꯅ ꯆꯨꯞꯄꯤ꯫ ꯉꯥꯟꯕ꯫ "ꯍꯦꯔꯣ, ꯍꯥꯏꯈ꯭ꯔꯕꯣ?" ꯖꯦꯝꯁ꯫ "ꯍꯣꯏ, ꯍꯥꯏꯈ꯭ꯔꯦ꯫ ꯂꯥꯛꯑꯣꯗꯅ ꯑꯗꯨꯗꯤ꯫" ꯁꯣꯝꯗ ꯅꯦꯟꯁꯤ ꯊꯕꯛ ꯂꯣꯏꯔꯗꯨꯅ ꯂꯦꯝꯕꯒꯤ ꯃꯅꯥꯛꯇ ꯆꯪꯂꯛꯏ꯫ "ꯁꯥꯔ, ꯑꯩ ꯊꯕꯛ ꯂꯣꯏꯖꯔꯦ꯫" "ꯊꯥꯖꯈꯤꯗ꯭ꯔꯦꯗ꯫ ꯉꯥꯏꯈꯣ, ꯑꯃꯨꯛꯇ ꯆꯦꯛ ꯇꯧꯈꯤꯒꯦꯀꯣ꯫" ꯅꯦꯟꯁꯤ ꯋꯥꯈꯜꯗꯁꯨ ꯈꯜꯂꯤ, "ꯁꯤꯗꯤ ꯄꯨꯔꯥ ꯁꯨꯀꯤꯅꯤꯅꯦ꯫" ꯂꯦꯝꯕ꯫ "ꯂꯣꯏꯗꯤ ꯂꯣꯏꯔꯕ ꯃꯥꯜꯂꯦ꯫ ꯑꯣꯀꯦ, ꯅꯪ ꯆꯠꯄ ꯌꯥꯔꯦ꯫" ꯅꯦꯟꯁꯤꯅ ꯑꯃꯨꯛ, ꯍꯥ? ꯑꯁꯦꯡꯕꯔꯣ ꯁꯥꯔ? Thank you sir, thank you so much." ꯅꯦꯟꯁꯤꯁꯨ ꯌꯥꯝꯅ ꯍꯔꯥꯎꯅ ꯆꯦꯟꯈ꯭ꯔꯦ꯫ ꯂꯦꯝꯕꯁꯨ ꯅꯦꯟꯁꯤꯒꯤ ꯃꯇꯨꯡꯗ ꯂꯣꯟꯅ ꯏꯟꯅꯔꯛꯏ꯫ ꯅꯦꯟꯁꯤ ꯂꯝꯕꯤꯗ ꯂꯥꯛꯄ ꯒꯥꯔꯤ ꯑꯃ ꯈꯥꯝꯗꯨꯅ ꯇꯣꯡꯂꯒ ꯗꯤ.ꯑꯦꯝ ꯀꯣꯂꯦꯖ ꯇꯝꯅ ꯂꯥꯛꯂꯝꯃꯤ꯫ ꯂꯦꯝꯕꯁꯨ ꯃꯥꯒꯤ ꯀꯥꯔ ꯊꯧꯗꯣꯛꯇꯨꯅ ꯅꯦꯟꯁꯤꯒꯤ ꯃꯇꯨꯡ ꯏꯟꯅꯔꯛꯏ꯫ ꯅꯦꯟꯁꯤ ꯃꯁꯥꯗꯣ ꯄꯥꯈꯠꯅ, "ꯈꯤꯇꯪ ꯊꯨꯅ ꯊꯧꯕꯤꯌꯨꯕ, ꯑꯩ ꯃꯇꯝꯁꯦ ꯌꯥꯗ꯭ꯔꯦ, ꯌꯥꯝꯅ ꯊꯦꯡꯉꯦ꯫" ꯉꯥꯏꯍꯥꯛ ꯂꯩꯔꯒ ꯅꯦꯟꯁꯤꯁꯨ ꯗꯤ.ꯑꯦꯝ ꯌꯧꯔꯦ꯫ ꯒꯥꯔꯤꯗꯒꯤ ꯀꯨꯝꯗꯨꯅ ꯃꯅꯨꯡꯗ ꯆꯦꯟꯁꯤꯟꯈ꯭ꯔꯦ꯫ ꯂꯦꯝꯕꯁꯨ ꯃꯥꯒꯤ ꯒꯥꯔꯤ ꯑꯗꯨ ꯄꯥꯔꯛ ꯇꯧꯔꯝꯂꯒ ꯅꯦꯟꯁꯤꯒꯤ ꯃꯇꯨꯡ ꯏꯟꯅꯔꯛꯏ꯫ ꯅꯦꯟꯁꯤ ꯀꯣꯂꯦꯖ ꯀꯦꯝꯄꯁ ꯌꯧꯔꯗꯨꯅ ꯖꯦꯝꯁꯇ ꯀꯣꯜ ꯇꯧꯔꯝꯃꯤ꯫ ꯂꯦꯝꯕꯁꯨ ꯅꯦꯟꯁꯤꯕꯨ ꯂꯣꯠꯅ ꯂꯨꯝꯗꯨꯅ ꯌꯦꯡꯉꯤ꯫ ꯉꯥꯏꯍꯥꯛ ꯂꯩꯔꯒ ꯅꯨꯄꯥ ꯑꯃ ꯊꯣꯛꯂꯛꯄꯗꯨ ꯎꯔꯝꯃꯤ꯫ ꯂꯦꯝꯕ ꯋꯥꯈꯜꯗꯁꯨ ꯈꯜꯂꯤ, "ꯑꯁꯤꯗꯤ ꯅꯍꯥꯟꯒꯤ ꯅꯦꯟꯁꯤꯕꯨ ꯄꯨꯗꯨꯅ ꯆꯠꯈꯤꯕ ꯅꯨꯄꯥꯗꯨ ꯅꯠꯇ꯭ꯔꯅꯦ? ꯃꯥꯅꯤꯗ꯫ ꯑꯣ, ꯅꯪꯗꯤ ꯁꯤꯗ ꯃꯥꯕꯨ ꯎꯅꯕ ꯆꯠꯂꯤꯕ ꯑꯣꯏꯔꯦ꯫ ꯑꯗꯨꯒ ꯑꯩꯅ ꯁꯤꯗ ꯀꯩꯗꯧꯕ ꯂꯥꯛꯂꯤꯕ?" ꯂꯦꯝꯕ ꯅꯦꯟꯁꯤꯗ ꯍꯥꯏꯐꯦꯠ ꯌꯦꯡꯂꯝꯂꯒ ꯑꯃꯨꯛ ꯃꯄꯥꯟꯗ ꯊꯣꯛꯂꯛꯏ꯫ ꯖꯦꯝꯁ ꯅꯦꯟꯁꯤꯕꯨ ꯍꯔꯥꯎ ꯍꯔꯥꯎ ꯀꯧꯁꯤꯟꯕꯤꯔꯛꯏ꯫ "ꯂꯥꯛꯑꯣ, ꯂꯥꯛꯑꯣ, ꯆꯪꯂꯁꯦ, ꯃꯤ ꯍꯧꯈꯤꯗꯣꯔꯦ꯫" "ꯗꯥ ꯖꯦꯝꯁ, ꯑꯗꯨꯝ ꯆꯪꯕ ꯌꯥꯔꯗ꯭ꯔꯣ?" "ꯌꯥꯔꯅꯤꯌꯦ꯫" ꯅꯦꯟꯁꯤ ꯑꯃꯗꯤ ꯖꯦꯝꯁ ꯃꯅꯨꯡꯗ ꯆꯪꯂꯛꯏ꯫ ꯂꯤꯂꯤ ꯖꯦꯝꯁꯀꯤ ꯃꯅꯥꯛꯇ ꯆꯪꯁꯤꯜꯂꯛꯏ꯫ ꯂꯤꯂꯤ ꯅꯦꯟꯁꯤ ꯎꯕꯗ, "ꯗꯥ ꯖꯦꯝꯁ, ꯏꯁꯩ ꯁꯛꯄꯤ ꯍꯥꯏꯕꯗꯨꯔꯣ?" "ꯃꯥꯅꯦ, ꯈꯪꯅꯧꯋꯣ꯫" ꯂꯤꯂꯤ ꯅꯦꯟꯁꯤꯕꯨ ꯎꯕꯗ ꯃꯁꯥ ꯑꯗꯨ ꯇꯨ ꯆꯨꯡꯈꯤꯕ ꯈꯪꯍꯧꯗꯦ꯫ ꯅꯦꯟꯁꯤ ꯂꯤꯂꯤꯗ ꯌꯦꯡꯂꯒ ꯂꯩ꯫ ꯂꯤꯂꯤꯅ, "ꯏꯆꯦ ꯑꯗꯨꯝ ꯀꯧꯔꯒꯦꯀꯣ, ꯗꯥ ꯖꯦꯝꯁꯅ ꯏꯁꯩ ꯌꯥꯝ ꯍꯩꯌꯦꯅ ꯍꯥꯏꯌꯦ꯫" ꯅꯦꯟꯁꯤ, "ꯍꯣꯏ꯫ ꯑꯗꯣ ꯏꯆꯦꯒꯤ ꯃꯤꯡꯗꯤ ꯀꯩ ꯀꯧꯒꯦ?" ꯅꯦꯟꯁꯤꯅ, "ꯑꯩꯒꯤ ꯃꯤꯡꯅ..." ꯍꯥꯏꯒꯦ ꯇꯧꯔꯤꯉꯩ ꯇꯥꯟꯖꯥꯗꯨꯗ ꯉꯥꯟꯕꯅ ꯅꯦꯟꯁꯤꯕꯨ ꯀꯧꯔꯛꯏ꯫ "ꯅꯦꯟꯁꯤ, ꯅꯪ ꯌꯧꯔꯛꯂꯕꯣ?" ꯅꯦꯟꯁꯤ, "ꯍꯣꯏ, ꯌꯧꯔꯛꯂꯦ ꯉꯥꯟꯕ꯫" ꯖꯦꯝꯁꯅ ꯑꯃꯨꯛ, "ꯂꯥꯛꯑꯣ ꯑꯗꯨꯗꯤ, ꯅꯪꯁꯨ ꯂꯣꯏꯁꯤꯟꯅꯅꯕ ꯆꯪꯂꯨꯔꯁꯦ꯫" ꯂꯤꯂꯤꯅ, "ꯂꯥꯛꯑꯣ ꯏꯆꯦ, ꯅꯨꯄꯤꯒꯤꯗꯤ ꯁꯣꯝꯗ ꯂꯩꯔꯦ, ꯑꯩꯒ ꯆꯪꯃꯤꯟꯅꯔꯁꯦ꯫" ꯑꯁꯨꯝꯅ ꯂꯤꯂꯤꯅ ꯅꯦꯟꯁꯤꯕꯨ ꯄꯨꯁꯤꯟꯗꯨꯅ ꯆꯪꯈ꯭ꯔꯦ꯫ ꯁꯣꯐꯤꯌꯥ, "ꯌꯧꯔꯛꯂꯕꯣ ꯑꯩꯈꯣꯏ ꯑꯃꯗꯨꯒꯤ ꯁꯤꯡꯒꯔꯗꯨꯕꯣ?" ꯂꯤꯂꯤꯅ, "ꯍꯣꯏ, ꯇꯨ, ꯁꯤꯅꯦ꯫" ꯒ꯭ꯔꯦꯁ, "ꯌꯥꯔꯦ, ꯄꯛꯇꯕꯤꯁꯤꯅ ꯃꯔꯣꯜ ꯑꯃ, ꯑꯩꯈꯣꯏ ꯑꯃ ꯀꯥꯏꯅ꯫ ꯏꯆꯦ ꯍꯥꯏꯒꯗ꯭ꯔꯥ, ꯂꯥꯛꯑꯣ, ꯆꯪꯂꯛꯑꯣ꯫" ꯅꯦꯟꯁꯤꯅ, "ꯍꯣꯏ꯫" ꯂꯤꯂꯤ, "ꯁꯦ, ꯏꯆꯦꯒꯤ ꯗ꯭ꯔꯦꯁꯁꯦ ꯁꯤꯗ ꯂꯩꯔꯦ꯫" ꯅꯦꯟꯁꯤ ꯂꯤꯂꯤꯗꯒꯤ ꯗ꯭ꯔꯦꯁꯇꯣ ꯂꯧꯗꯨꯅ ꯁꯦꯠꯄ ꯍꯧꯔꯝꯃꯤ꯫ ꯗ꯭ꯔꯦꯁꯇꯨ ꯁꯦꯠꯄ ꯂꯣꯏꯔꯛꯄꯗ ꯒ꯭ꯔꯦꯁꯅ, "ꯋꯥꯎ, ꯆꯦ, ꯌꯥꯝ ꯐꯖꯩꯌꯦ꯫ ꯗ꯭ꯔꯦꯁꯇꯨꯒ ꯆꯦꯒꯤ ꯀꯨꯆꯨꯗꯨꯒ ꯌꯥꯝꯅ ꯄꯔꯐꯦꯛ ꯑꯣꯏꯌꯦ꯫ ꯑꯗꯣ ꯃꯊꯪꯗ ꯅꯣꯏ ꯑꯣꯏꯔꯝꯒꯅꯤ, ꯔꯦꯗꯤꯗ ꯂꯩꯔꯨꯔꯣ꯫ ꯇꯨ, ꯑꯥꯗ ꯗꯥ ꯖꯦꯝꯁ ꯍꯣꯏꯁꯨ ꯂꯩꯔꯦ꯫" "ꯍꯣꯏ꯫" ꯂꯤꯂꯤꯅ, "ꯆꯦ, all the best꯫" "Thank you꯫" ꯅꯦꯟꯁꯤꯁꯨ ꯅꯣꯛꯃꯤ ꯅꯣꯛꯃꯤ ꯊꯣꯛꯂꯛꯏ꯫ ꯖꯦꯝꯁ, ꯅꯦꯟꯁꯤꯅ ꯌꯥꯝꯅ ꯐꯖꯅ ꯀꯦꯔꯒ ꯊꯣꯛꯂꯛꯄ ꯑꯗꯨꯗ ꯖꯦꯝꯁ ꯑꯃꯨꯛꯀ ꯍꯦꯟꯅ ꯅꯦꯟꯁꯤꯗ ꯉꯥꯎꯈꯤ꯫ ꯖꯦꯝꯁꯅ ꯋꯥꯈꯜꯗꯁꯨ ꯈꯟꯖꯔꯤ, "ꯑꯁꯨꯛ ꯐꯖꯕꯤ ꯅꯪꯁꯦ ꯑꯩꯒꯤꯅꯤꯀꯣ, ꯑꯩ ꯈꯛꯇꯒꯤ, ꯀꯅꯥꯒꯤꯁꯨ ꯑꯣꯏꯕ ꯌꯥꯔꯣꯏ꯫" ꯅꯦꯟꯁꯤ ꯖꯦꯝꯁꯀꯤ ꯃꯅꯥꯛꯇ ꯂꯦꯞꯇꯨꯅ ꯖꯦꯝꯁꯇ ꯀꯧꯔꯝꯃꯤ꯫ ꯑꯗꯨꯕꯨ ꯖꯦꯝꯁꯇꯤ ꯇꯥꯔꯝꯗꯦ, ꯅꯦꯟꯁꯤꯗ ꯑꯗꯨꯝ ꯌꯦꯡꯗꯨꯅ ꯂꯩ꯫ ꯅꯦꯟꯁꯤ ꯖꯦꯝꯁꯇ ꯈꯨꯖꯤꯟꯅ ꯁꯤꯛꯏ꯫ ꯖꯦꯝꯁꯁꯨ ꯈꯪꯄ꯭ꯔꯦꯛ ꯈꯪꯉꯤ꯫ "ꯗꯥ ꯖꯦꯝꯁ, ꯀꯩꯗꯧꯔꯒꯦ?" "ꯌꯥꯝ ꯐꯖꯩꯌꯦ꯫" "ꯍꯥ? ꯀꯩꯑꯕ?" "ꯀꯩꯁꯨ ꯅꯠꯇꯦ꯫ ꯂꯥꯛꯑꯣ, ꯆꯪꯂꯁꯦ꯫ ꯑꯩꯈꯣꯏꯒꯤ ꯇꯔꯟ ꯌꯧꯔꯦ꯫" ꯁꯣꯝꯗ ꯂꯦꯝꯕꯁꯨ ꯃꯌꯨꯝ ꯌꯧꯔꯗꯨꯅ ꯃꯥꯒꯤ ꯀꯥꯗ ꯂꯩꯕ ꯇꯤꯚꯤꯗꯨ ꯑꯣꯟ ꯇꯧꯗꯨꯅ ꯌꯦꯡꯂꯨꯕꯗꯗꯤ ꯇꯤꯚꯤ ꯁ꯭ꯀ꯭ꯔꯤꯟꯗ ꯅꯨꯄꯤ ꯑꯃ ꯏꯁꯩ ꯐꯖꯅ ꯁꯛꯇꯨꯅ ꯂꯩꯔꯝꯃꯤ꯫ "ꯋꯥꯎ, ꯈꯣꯟꯖꯦꯜꯁꯤꯗꯤ ꯐꯖꯩꯍꯦ꯫ ꯑꯗꯨꯁꯨ ꯗꯤꯑꯦꯝꯒꯤ ꯁꯥꯇ꯭ꯔꯤ꯫" ꯂꯦꯝꯕꯁꯨ ꯇꯤꯚꯤꯗꯨꯗ ꯇꯟꯅ ꯇꯟꯅ ꯗ꯭ꯔꯦꯁ ꯍꯣꯡꯗꯣꯛꯂꯤꯉꯩ ꯃꯃꯥꯏ ꯑꯗꯨ ꯐꯠ ꯂꯩꯊꯣꯔꯛꯄꯗ ꯏꯁꯩ ꯁꯛꯂꯤꯕ ꯅꯨꯄꯤ ꯑꯗꯨ ꯅꯦꯟꯁꯤ ꯑꯣꯏꯔꯝꯕ ꯑꯗꯨꯗ ꯂꯦꯝꯕ ꯈꯪꯄ꯭ꯔꯦꯛ ꯈꯪꯈꯤ꯫ ꯑꯉꯛꯄꯅ ꯄꯤꯛ ꯊꯟꯈꯤ꯫ ꯂꯦꯝꯕ ꯁꯣꯐꯥꯗ ꯐꯝꯊꯗꯨꯅ ꯏꯁꯩ ꯑꯗꯨ ꯌꯥꯝꯅ ꯃꯨꯟꯅ ꯇꯥꯔꯒ ꯂꯩ꯫ "ꯑꯁꯨꯛ ꯐꯖꯕ ꯈꯣꯟꯖꯦꯜ ꯑꯁꯤ ꯅꯍꯥꯟꯈꯩ ꯂꯣꯠꯁꯤꯟꯗꯨꯅ ꯊꯝꯕ꯫" ꯁꯣꯝꯗꯅ ꯖꯦꯝꯁꯁꯨ ꯖꯒꯣꯏ ꯁꯥꯅ ꯁꯥꯅ ꯅꯦꯟꯁꯤꯗ ꯂꯣꯟꯅ ꯂꯣꯟꯅ ꯌꯦꯡꯖꯩ꯫ ꯅꯦꯟꯁꯤꯒꯤ ꯈꯣꯟꯖꯦꯜ ꯑꯗꯨ ꯇꯥꯕꯗ ꯇꯤꯜꯂꯤꯕ ꯁꯥꯇ꯭ꯔ ꯁꯥꯇ꯭ꯔꯤ ꯃꯌꯥꯝ ꯑꯗꯨ ꯂꯣꯏꯅ ꯉꯥꯎꯅꯈꯤ꯫ ꯏꯁꯩ ꯂꯣꯏꯔꯕ ꯃꯇꯨꯡꯅꯤ ꯅꯦꯟꯁꯤ ꯁ꯭ꯇꯦꯖꯇꯒꯤ ꯀꯨꯝꯊꯔꯛꯏ꯫ ꯅꯨꯄꯥ ꯈꯔ ꯆꯪꯂꯛꯂꯒ ꯅꯦꯟꯁꯤꯒ ꯋꯥꯔꯤ ꯁꯥꯟꯅꯔꯝꯃꯤ꯫ ꯖꯦꯝꯁꯇꯤ ꯃꯗꯨ ꯎꯕꯗ ꯁꯥꯎꯅꯤꯡꯕꯅ ꯂꯣꯏꯔꯦ꯫ ꯂꯤꯂꯤ ꯖꯦꯝꯁꯀꯤ ꯃꯅꯥꯛꯇ ꯆꯪꯁꯤꯜꯂꯛꯂꯒ, "ꯗꯥ ꯖꯦꯝꯁ, ꯀꯩꯗꯧꯔꯒꯦ?" "ꯀꯩꯁꯨ ꯇꯧꯗꯦ꯫" "ꯑꯗꯨꯗꯤ ꯑꯩ ꯏꯆꯦꯁꯤꯒꯤ ꯃꯅꯥꯛꯇ ꯑꯝꯇ ꯆꯪꯂꯨꯈꯤꯒꯦꯀꯣ꯫" "ꯍꯣꯏ, ꯑꯩꯁꯨ ꯗ꯭ꯔꯦꯁ ꯍꯣꯡꯗꯣꯛꯂꯒ ꯊꯣꯛꯂꯛꯑꯒꯦ꯫" ꯂꯤꯂꯤ ꯅꯦꯟꯁꯤꯒꯤ ꯃꯅꯥꯛꯇ ꯆꯪꯂꯛꯏ꯫ "ꯆꯦ, ꯏꯁꯩ ꯌꯥꯝ ꯐꯖꯩꯌꯦ꯫" "ꯑꯁꯦꯡꯕꯩꯔꯣ?" "ꯌꯥꯝ ꯐꯖꯩꯌꯦ꯫" "Thank you." ꯑꯁꯨꯝꯅ ꯐꯪꯁꯟ ꯂꯣꯏꯔꯗꯨꯅ ꯖꯦꯝꯁꯁꯨ ꯃꯌꯨꯝ ꯍꯟꯅꯕ ꯃꯥꯒꯤ ꯒꯥꯔꯤ ꯑꯗꯨ ꯊꯧꯗꯣꯔꯛꯂꯤ꯫ ꯅꯦꯟꯁꯤꯁꯨ ꯃꯄꯥꯟꯗ ꯂꯤꯂꯤ ꯍꯣꯏꯒ ꯂꯦꯞꯃꯤꯟꯅꯗꯨꯅ ꯖꯦꯝꯁꯄꯨ ꯊꯣꯔꯛꯄ ꯉꯥꯏꯔꯝꯃꯤ꯫ ꯖꯦꯝꯁ ꯅꯦꯟꯁꯤꯒꯤ ꯃꯅꯥꯛꯇ ꯆꯪꯂꯛꯇꯨꯅ ꯂꯦꯞꯄꯤ꯫ ꯅꯦꯟꯁꯤ, "ꯗꯥ ꯖꯦꯝꯁ, ꯂꯣꯏꯔꯕꯣ? ꯆꯠꯂꯁꯤꯔꯥ?" "ꯂꯣꯏꯔꯦ꯫" "ꯑꯗꯨꯗꯤ ꯂꯤꯂꯤ, ꯅꯪ ꯂꯩꯍꯧꯔꯣꯀꯣ, ꯑꯩꯈꯣꯏ ꯆꯠꯂꯨꯈꯤꯒꯦ꯫" "ꯍꯣꯏ ꯆꯦ, ꯀꯣꯟꯅ ꯑꯃꯨꯛ ꯊꯦꯡꯅꯔꯁꯤꯀꯣ꯫" ꯑꯁꯨꯝꯅ ꯖꯦꯝꯁ ꯑꯃꯗꯤ ꯅꯦꯟꯁꯤꯁꯨ ꯆꯠꯈ꯭ꯔꯦ꯫ ꯂꯤꯂꯤꯁꯨ ꯃꯄꯥꯅ ꯂꯧꯕ ꯂꯥꯛꯄ ꯉꯥꯏꯔꯤ꯫ ꯅꯥꯀꯜꯗꯒꯤ ꯅꯤꯡꯊꯦꯝꯅ, "ꯂꯧꯕ ꯂꯥꯛꯇ꯭ꯔꯤꯕꯣ?" "ꯂꯥꯛꯇ꯭ꯔꯤꯌꯦ꯫ ꯅꯪ ꯆꯠꯇ꯭ꯔꯤꯕꯣ?" "ꯀꯃꯥꯏ ꯆꯠꯇꯣꯏꯅꯣ?" "ꯒꯥꯔꯤ ꯄꯨꯔꯛꯇ꯭ꯔꯕꯣ?" "ꯄꯨꯔꯛꯑꯦ꯫ ꯏꯃꯥꯟꯅꯕ ꯑꯃ ꯉꯥꯏꯈꯤꯒꯦ꯫" ꯇꯥꯟꯖꯥ ꯑꯗꯨꯗ ꯂꯤꯂꯤꯒꯤ ꯃꯄꯥꯒꯤ ꯒꯥꯔꯤꯗꯨꯁꯨ ꯊꯧꯖꯤꯜꯂꯛꯏ꯫ ꯂꯤꯂꯤ ꯅꯤꯡꯊꯦꯝꯗ ꯑꯣꯟꯁꯤꯜꯂꯒ, "ꯐꯔꯦ ꯑꯗꯨꯗꯤ, ꯅꯤꯡꯊꯦꯝ, ꯂꯩꯍꯧꯈꯤꯗ꯭ꯔꯥ? ꯑꯩ ꯕꯕꯥꯅ ꯂꯧꯕ ꯂꯥꯛꯑꯦ, ꯆꯠꯂꯨꯈꯤꯒꯦꯀꯣ꯫" "ꯍꯣꯏ, ꯐꯖꯅ ꯆꯠꯂꯣ꯫" ꯂꯝꯕꯤꯗ ꯖꯦꯝꯁ ꯋꯥ ꯑꯃꯠꯇ ꯉꯥꯡꯗꯦ꯫ ꯒꯥꯔꯤ ꯑꯗꯨ ꯊꯧꯐꯝ ꯊꯣꯛꯄ ꯇꯨꯃꯤꯟꯅ ꯊꯧꯏ꯫ ꯖꯦꯝꯁ ꯇꯨꯃꯤꯟꯅ ꯂꯩꯕ ꯑꯗꯨꯗ ꯅꯦꯟꯁꯤꯁꯨ ꯃꯀꯣꯛꯇꯨ ꯈꯤꯇꯪ ꯆꯦꯞꯊꯔꯒ, "ꯗꯥ ꯖꯦꯝꯁ, ꯀꯩꯗꯧꯔꯒꯦ? ꯋꯥ ꯑꯃꯠꯇ ꯉꯥꯡꯗ꯭ꯔꯗꯤ?" "ꯇꯨꯃꯤꯟꯅ ꯇꯣꯡꯉꯣ, ꯇꯥꯍꯧꯅꯤ꯫ ꯅꯈꯨꯠꯇꯣ ꯐꯖꯅ ꯄꯥꯏꯔꯛꯑꯣ꯫" ꯅꯦꯟꯁꯤ ꯍꯪꯒꯣꯏ ꯍꯪꯒꯣꯏꯅ ꯖꯦꯝꯁꯀꯤ ꯐꯨꯔꯤꯠꯇ ꯀꯟꯅ ꯄꯥꯏꯔꯝꯃꯤ꯫ ꯅꯦꯟꯁꯤ ꯑꯃꯨꯛꯀꯁꯨ ꯌꯥꯝꯅ ꯏꯪꯅ ꯇꯞꯅ ꯀꯧꯖꯔꯛꯏ, "ꯗꯥ ꯖꯦꯝꯁ꯫" "ꯀꯩꯅꯣ?" "ꯑꯩꯅ ꯉꯁꯥꯏ ꯁꯛꯄ ꯏꯁꯩꯗꯣ ꯁꯣꯏꯕ ꯌꯥꯎꯕ꯭ꯔꯣ? ꯗꯥ ꯖꯦꯝꯁꯅ ꯁꯥꯎꯕꯗꯧꯅ ꯇꯧꯔꯤꯁꯤꯕꯣ?" "ꯋꯥ ꯌꯥꯝ ꯉꯥꯡꯒꯅꯨ, ꯇꯨꯃꯤꯟꯅ ꯇꯣꯡꯉꯨ, ꯑꯩ ꯌꯥꯝ ꯋꯥꯔꯦ꯫" ꯅꯦꯟꯁꯤꯁꯨ ꯃꯈꯥ ꯇꯥꯔꯨꯗ꯭ꯔꯦ, ꯇꯨꯃꯤꯟꯅ ꯂꯩꯈ꯭ꯔꯦ꯫ ꯉꯥꯏꯍꯥꯛꯀꯤ ꯃꯇꯨꯡꯗ ꯖꯦꯝꯁ ꯑꯃꯗꯤ ꯅꯦꯟꯁꯤ ꯃꯌꯨꯝꯗ ꯌꯧꯔꯛꯈꯤ꯫ ꯅꯦꯟꯁꯤ ꯖꯦꯝꯁꯇ ꯀꯩꯁꯨ ꯍꯥꯏꯔꯝꯗꯅ ꯆꯪꯈꯤꯒꯦ ꯇꯧꯏ꯫ ꯖꯦꯝꯁꯅ ꯅꯦꯟꯁꯤꯕꯨ ꯈꯪꯀꯧ ꯀꯧꯔꯛꯏ꯫ "ꯅꯦꯟꯁꯤ!" ꯅꯦꯟꯁꯤ ꯆꯞ ꯂꯦꯞꯄꯤ꯫ ꯖꯦꯝꯁꯅ ꯅꯣꯛꯐꯦꯠ ꯇꯧꯔꯒ, "ꯏꯁꯩ ꯌꯥꯝꯅ ꯐꯖꯩꯌꯦ꯫" ꯅꯦꯟꯁꯤꯁꯨ ꯀꯔꯤꯝꯇ ꯈꯨꯝꯂꯝꯗꯅ ꯖꯦꯝꯁꯇ ꯅꯣꯛꯐꯦꯠ ꯇꯧꯔꯝꯂꯒ ꯆꯪꯈ꯭ꯔꯦ꯫ ꯖꯦꯝꯁ ꯅꯦꯟꯁꯤꯒꯤ ꯃꯤꯅꯣꯛ ꯑꯗꯨꯗ ꯉꯥꯎꯗꯨꯅ ꯂꯩꯍꯧꯏ꯫ ꯂꯩꯍꯥꯎ꯫ "ꯍꯩꯃꯥ, ꯏꯁꯨ ꯍꯜꯂꯛꯑꯦꯗꯅ꯫" ꯅꯦꯟꯁꯤ ꯂꯩꯍꯥꯎ ꯎꯕꯗ ꯍꯔꯥꯎꯅ, "ꯑꯌꯥ, ꯕꯣꯛ, ꯀꯌꯥꯝ ꯀꯨꯏꯔꯒꯦ ꯍꯜꯂꯛꯄ?" "ꯀꯨꯏꯔꯦꯗ꯫" "ꯕꯣꯛ, ꯕ꯭ꯔꯤꯟꯗꯥꯕꯟꯗ ꯆꯠꯄꯁꯦ ꯋꯥꯕ꯭ꯔꯥ?" "ꯋꯥꯗꯦꯗ, ꯌꯥꯝꯅ ꯅꯨꯡꯉꯥꯏ꯫ ꯃꯐꯝꯗꯨꯒꯤ ꯐꯖꯕꯁꯤꯡ ꯑꯗꯨ ꯎꯕꯗ ꯊꯃꯣꯏꯒꯁꯦ ꯏꯪ ꯏꯪ ꯂꯥꯎꯏ꯫" "ꯑꯩꯁꯨ ꯑꯃꯨꯛꯇꯪꯗꯤ ꯆꯠꯅꯤꯡꯉꯤ꯫" "ꯃꯊꯪ ꯆꯠꯄꯗ ꯌꯥꯎꯔꯒ ꯂꯣꯏꯔꯦꯁꯦ꯫ ꯑꯗꯣ ꯁꯦ, ꯁꯤ ꯂꯧꯁꯤꯜꯂꯨ꯫ ꯂꯥꯏ ꯙꯨꯞ ꯀꯠꯅꯕ ꯀꯣꯜ ꯂꯤꯛ ꯈꯔ ꯂꯩꯔꯛꯄꯅꯤ꯫" ꯅꯦꯟꯁꯤ ꯀꯣꯟꯁꯤꯡ ꯑꯗꯨ ꯄꯥꯏꯗꯨꯅ ꯊꯣꯛꯂꯛꯄꯗ ꯖꯦꯝꯁ ꯂꯦꯞꯇꯨꯅ ꯂꯩꯔꯝꯃꯤ꯫ "ꯗꯥ ꯖꯦꯝꯁ꯫" ꯖꯦꯝꯁꯅ, "ꯆꯥꯛ ꯂꯥꯝꯃꯤ, ꯆꯥꯛ ꯆꯥꯔꯨꯔꯁꯤ꯫" "ꯍꯣꯏ, ꯂꯥꯛꯑꯒꯦ꯫" "ꯏꯃꯥꯍꯣꯏꯁꯨ ꯂꯩꯇꯦ꯫" "ꯀꯥꯏꯗ ꯆꯠꯈꯤꯒꯦ?" "ꯏꯅꯦ ꯆꯥꯎꯕꯤꯈꯣꯏꯒꯤ ꯁꯣꯁꯇꯤ ꯆꯠꯈꯤꯅ ꯍꯥꯏ꯫" "ꯍꯣꯏ, ꯑꯩ ꯂꯥꯛꯂꯒꯦ꯫ ꯀꯣꯜ ꯂꯤꯛꯁꯤꯡꯁꯦ ꯑꯝꯇ ꯊꯝꯂꯨꯈꯤꯒꯦ꯫" ꯑꯁꯤ ꯍꯥꯏꯔꯝꯂꯒ ꯅꯦꯟꯁꯤꯁꯨ ꯀꯣꯜ ꯂꯤꯛꯁꯤꯡ ꯑꯗꯨ ꯊꯝꯕ ꯆꯠꯈ꯭ꯔꯦ꯫ ꯖꯦꯝꯁꯁꯨ ꯅꯦꯟꯁꯤꯕꯨ ꯌꯦꯡꯗꯨꯅ ꯅꯣꯛꯐꯦꯠ ꯇꯧꯗꯨꯅ ꯂꯩꯍꯧꯏ꯫ ꯖꯦꯝꯁ ꯆꯥꯛꯈꯨꯝꯗ ꯆꯪꯗꯨꯅ ꯅꯦꯟꯁꯤ ꯂꯥꯛꯄ ꯉꯥꯏꯔꯤ꯫ ꯅꯦꯟꯁꯤꯁꯨ ꯆꯥꯛꯈꯨꯝꯗ ꯆꯪꯂꯛꯏ꯫ "ꯑꯗꯨꯛ ꯀꯨꯏꯔꯤꯗꯨꯕꯨ ꯀꯩꯒꯤꯅꯣ?" "ꯀꯥꯏꯗ ꯀꯨꯏꯔꯤꯕ?" "ꯆꯥꯛ ꯂꯥꯝꯃꯦ ꯍꯥꯏꯁꯦ ꯇꯥꯗ꯭ꯔꯣ?" "ꯊꯤꯔꯝꯂꯒꯦ꯫" "ꯅꯪꯗꯤ ꯆꯥꯔꯣꯏꯗ꯭ꯔꯣ ꯍꯥꯏꯁꯦ?" "ꯑꯩꯗꯤ ꯂꯥꯝꯗ꯭ꯔꯦ꯫" "ꯑꯗꯨꯗꯤ ꯑꯩꯁꯨ ꯆꯥꯔꯨꯔꯒꯦ꯫" "ꯑꯦ, ꯀꯩꯒꯤꯅꯣ ꯗꯥ ꯖꯦꯝꯁ?" "ꯑꯩ ꯏꯊꯟꯇ ꯆꯥꯕꯗꯣ ꯇꯜꯂꯦ꯫" "ꯑꯁ, ꯑꯗꯨꯗꯤ ꯑꯩꯁꯨ ꯈꯤꯇꯪ ꯆꯥꯔꯒꯦ꯫" ꯖꯦꯝꯁꯇꯨ ꯎꯝ ꯍꯥꯏꯕꯒꯨꯝ ꯃꯉꯛ ꯅꯣꯝꯃꯤ꯫ ꯑꯗꯨꯒ ꯖꯦꯝꯁ ꯋꯥꯈꯜꯗ, ꯑꯉꯥꯎꯕꯤ, ꯅꯪꯕꯨ ꯑꯩꯅ ꯊꯃꯣꯏ ꯁꯦꯡꯅ ꯅꯨꯡꯁꯤꯔꯨꯔꯦ꯫ ꯅꯪ ꯀꯔꯤꯒꯤ ꯈꯪꯗ꯭ꯔꯤꯅꯣ?" ꯖꯦꯝꯁꯅ ꯃꯪꯂꯒ ꯂꯩꯕꯗꯨ ꯎꯕꯗ ꯅꯦꯟꯁꯤꯅ, "ꯗꯥ ꯖꯦꯝꯁ, ꯗꯥ ꯖꯦꯝꯁ!" ꯖꯦꯝꯁꯁꯨ ꯈꯪꯄ꯭ꯔꯦꯛ ꯈꯪꯉꯤ꯫ "ꯀꯩꯅꯣ ꯑꯗꯨ ꯌꯥꯝ ꯀꯟꯅ ꯀꯧꯔꯤꯗꯨꯕꯣ?" ꯅꯦꯟꯁꯤ ꯅꯣꯛꯐꯦꯠ ꯇꯧꯔꯒ, "ꯀꯅꯥꯏ ꯋꯥꯈꯜ ꯈꯜꯂꯤꯅꯣ, ꯗꯥ ꯖꯦꯝꯁ?" "ꯂꯩ, ꯃꯤ ꯑꯃ꯫ ꯑꯗꯨꯒꯤ ꯋꯥꯈꯜ ꯈꯜꯂꯤꯅꯤ꯫" "ꯌꯥꯏ, ꯌꯥꯏ꯫ ꯅꯣꯏꯒꯤ ꯀꯣꯂꯦꯖꯇꯒꯤꯔꯣ?" "ꯃꯥꯟꯕ꯭ꯔꯥ?" "ꯑꯧ, ꯃꯥꯟꯖꯕꯗꯣ꯫" "ꯌꯥꯝ ꯅꯨꯡꯁꯤꯈ꯭ꯔꯖꯥꯠꯅꯤ꯫" "ꯂꯣꯏꯅ ꯅꯨꯡꯁꯤꯈꯤꯅꯨꯀꯣ, ꯑꯩꯈꯣꯏꯕꯨ ꯑꯃꯨꯛ ꯃꯤꯔꯥꯏꯕꯤꯔꯛꯀꯅꯤ꯫" "ꯌꯥꯔꯦ, ꯆꯥꯛꯇꯣ ꯇꯨꯃꯤꯟꯅ ꯆꯥꯔꯣ꯫" ꯅꯦꯟꯁꯤ ꯅꯣꯛꯃꯤ ꯅꯣꯛꯃꯤ ꯍꯥꯏꯔꯛꯏ꯫ "ꯈꯪꯉꯤꯗ, ꯑꯩꯈꯣꯏꯕꯨꯗꯤ ꯀꯩꯁꯨ ꯅꯨꯡꯁꯤꯕꯤꯄꯣꯟꯇꯦ, ꯅꯠꯇ꯭ꯔꯅꯦ?" "ꯅꯌꯥꯗꯣ ꯍꯤꯒꯠꯀꯅꯣ, ꯆꯥꯛꯇꯣ ꯇꯨꯃꯤꯟꯅ ꯆꯥꯔꯣ꯫" ꯇꯟꯖꯥ ꯑꯗꯨꯗ ꯅꯦꯟꯁꯤꯒꯤ ꯐꯣꯟꯗ ꯀꯣꯜ ꯑꯃ ꯂꯥꯛꯏ꯫ ꯅꯦꯟꯁꯤ ꯐꯣꯟ ꯑꯗꯨꯗ ꯃꯨꯟꯅ ꯌꯦꯡꯂꯒ, "ꯀꯅꯥꯒꯤ ꯅꯝꯕꯔꯅꯣ ꯁꯤꯕꯣ? ꯁꯦꯞꯁꯨ ꯇꯧꯗꯦ꯫" ꯖꯦꯝꯁ ꯃꯈꯨꯠ ꯑꯣꯏꯗꯨꯅ ꯂꯥꯝꯂꯛꯂꯒ, "ꯀꯗꯥꯏ? ꯐꯣꯟꯗꯨ ꯄꯤꯔꯛꯑꯣ, ꯑꯩ ꯄꯥꯏꯒꯦ꯫" ꯅꯦꯟꯁꯤ ꯐꯣꯟ ꯄꯥꯏꯔꯤꯕ ꯃꯈꯨꯠꯇꯨ ꯍꯥꯏꯐꯦꯠ ꯇꯨꯡꯗ ꯂꯣꯠꯂꯒ, "ꯉꯥꯏꯈꯣꯍꯦ, ꯑꯩ ꯁꯨꯝ ꯄꯥꯏꯖꯒꯦ꯫" ꯑꯁꯤ ꯍꯥꯏꯔꯒ ꯐꯣꯟꯗꯨ ꯅꯦꯟꯁꯤꯅ ꯄꯥꯏꯈꯠꯂꯤ꯫ "ꯍꯦꯜꯂꯣ, ꯀꯅꯥ?" ꯂꯦꯝꯕ꯫ "ꯍꯌꯦꯡꯗꯤ ꯍꯣꯇꯦꯜꯗ ꯈꯔ ꯉꯟꯅ ꯂꯥꯛꯑꯣ, ꯊꯕꯛ ꯈꯔ ꯌꯥꯝꯃꯤ꯫" "ꯁꯥꯔ ꯂꯦꯝꯕꯔꯣ?" "ꯍꯣꯏ, ꯃꯥꯅꯦ꯫ ꯑꯩ ꯊꯝꯂꯒꯦ꯫" ꯑꯁꯤ ꯍꯥꯏꯔꯒ ꯐꯣꯟꯗꯨꯁꯨ ꯊꯝꯈ꯭ꯔꯦ꯫ ꯑꯗꯨꯕꯨ ꯖꯦꯝꯁꯇꯤ ꯅꯦꯟꯁꯤꯅ ꯂꯦꯝꯕ ꯄꯜꯂꯛꯄ ꯑꯗꯨꯗ ꯈꯪꯁꯥꯎ ꯁꯥꯎꯅꯤꯡꯕꯒꯨꯝ ꯇꯧꯏ꯫ ꯖꯦꯝꯁ꯫ "ꯀꯅꯥꯅꯣ?" ꯅꯦꯟꯁꯤꯅ, "ꯑꯩꯈꯣꯏꯒꯤ ꯁꯥꯔꯗꯨꯅꯦ꯫" "ꯀꯔꯤ ꯍꯥꯏꯔꯛꯂꯤꯅꯣ?" "ꯍꯌꯦꯡꯁꯦ ꯈꯔ ꯉꯟꯅ ꯂꯥꯛꯑꯣꯅ ꯍꯥꯏꯌꯦ꯫" "ꯀꯩꯒꯤ ꯃꯥꯗꯤ?" "ꯈꯪꯗꯦ ꯑꯩꯁꯨ꯫" "ꯌꯥꯔꯣꯏ, ꯅꯨꯡꯇꯤꯒꯤ ꯇꯥꯏꯃꯤꯡꯗ ꯆꯠꯂꯣ꯫" "ꯌꯥꯔꯣꯏꯌꯦ, ꯃꯤꯒꯤ ꯊꯕꯛ ꯇꯧꯔꯨꯔꯒ꯫" "ꯌꯥꯒꯦꯔꯥ ꯌꯥꯔꯣꯏꯒꯦꯔꯥ, ꯊꯕꯛꯀꯤ ꯇꯥꯏꯃꯤꯡ ꯅꯥꯏꯒꯗꯕꯅꯤ꯫" "ꯌꯥꯔꯦꯁꯦ, ꯁꯥꯎꯔꯅꯨ ꯗꯥ ꯖꯦꯝꯁ꯫" ꯖꯦꯝꯁ ꯐꯨꯛ ꯍꯧꯒꯠꯂꯒ ꯅꯦꯟꯁꯤꯗ ꯀꯔꯤꯁꯨ ꯍꯥꯏꯔꯝꯗꯕꯤꯗ ꯆꯪꯈ꯭ꯔꯦ꯫ ꯅꯦꯟꯁꯤꯁꯨ ꯀꯔꯤꯁꯨ ꯍꯥꯏꯔꯨꯗ꯭ꯔꯦ, ꯆꯥꯏꯔꯤꯁꯤꯡ ꯑꯗꯨ ꯂꯣꯏꯁꯤꯜꯍꯧꯏ꯫ ꯇꯟꯖꯥ ꯑꯗꯨꯗ ꯏꯕꯦꯆꯥꯁꯨ ꯆꯥꯛꯈꯨꯝꯗ ꯆꯪꯂꯛꯏ꯫ "ꯍꯩꯃꯥ, ꯅꯣꯏꯗꯤ ꯆꯥꯛ ꯆꯥꯔꯕꯣ?" ꯅꯦꯟꯁꯤꯅ, "ꯍꯣꯏ ꯏꯟꯗꯣꯝꯆꯥ꯫" "ꯑꯩꯈꯣꯏ ꯖꯦꯝꯁꯇꯤ?" "ꯏꯟꯗꯣꯝꯆꯥ, ꯃꯥꯁꯨ ꯆꯥꯔꯒ ꯆꯪꯈꯤꯗ ꯉꯥꯏꯔꯤꯌꯦ꯫ ꯑꯗꯣ ꯏꯟꯗꯣꯝꯆꯥ ꯍꯣꯏꯒꯤꯁꯨ ꯆꯥꯛ ꯊꯤꯔꯛꯑꯣꯔꯥ?" "ꯌꯥꯔꯅꯤ, ꯊꯤꯔꯨꯔꯅꯨ꯫ ꯑꯩꯈꯣꯏꯗꯤ ꯑꯥꯗ ꯆꯥꯔꯛꯂꯦ꯫" ꯁꯣꯝꯗ ꯖꯦꯝꯁ ꯃꯥꯒꯤ ꯀꯥꯗ ꯏꯁꯧ ꯀꯟꯅ ꯇꯧꯔꯤ꯫ "ꯀꯩꯒꯤꯅꯣꯕ ꯃꯥꯅ ꯅꯨꯃꯤꯗꯥꯡ ꯑꯊꯦꯡꯕꯁꯤꯗ ꯀꯣꯜꯒ ꯇꯧꯔꯛꯇꯅ? ꯑꯩ ꯉꯁꯤ ꯁꯥꯎꯔꯛꯇꯅꯀꯣ꯫" ꯑꯁꯨꯝꯅ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠꯅꯤ꯫ ꯅꯦꯟꯁꯤ ꯊꯕꯛ ꯆꯠꯅꯕ ꯍꯥꯏꯗꯨꯅ ꯉꯟꯇꯥꯅ ꯂꯣꯏꯁꯤꯜꯂꯤ꯫ ꯖꯦꯝꯁꯇꯤ ꯑꯍꯤꯡ ꯆꯨꯞꯄ ꯇꯨꯝꯗ꯭ꯔꯕꯅꯤꯅ ꯍꯧꯖꯤꯛ ꯐꯥꯎꯕ ꯍꯧꯒꯠꯇ꯭ꯔꯤ꯫ ꯂꯩꯍꯥꯎ, "ꯕꯦꯝꯃ, ꯅꯪ ꯆꯠꯇꯣꯔꯕꯣ?" ꯅꯦꯟꯁꯤ, "ꯍꯣꯏ ꯕꯣꯕꯣꯛ꯫" "ꯅꯪꯒꯤ ꯒꯥꯔꯤꯗꯨꯗꯤ ꯀꯗꯥꯏꯗ ꯆꯠꯈ꯭ꯔꯦ?" "ꯕꯣꯛ, ꯊꯕꯛ ꯃꯐꯝꯗ ꯂꯩꯍꯧꯋꯦ, ꯅꯨꯡꯁꯤꯠ ꯌꯥꯎꯗꯗꯅ꯫ ꯍꯣꯔꯦꯜꯗꯤ ꯁꯦꯝꯂꯒ ꯄꯨꯔꯛꯂꯒꯦ꯫" "ꯍꯣꯏ, ꯍꯣꯏ, ꯐꯖꯅ ꯆꯦꯛꯁꯤꯟꯅ ꯆꯠꯂꯨꯀꯣ꯫" "ꯍꯣꯏ ꯕꯣꯛ, ꯑꯩ ꯆꯠꯂꯨꯈꯤꯒꯦꯀꯣ꯫" ꯅꯦꯟꯁꯤꯁꯨ ꯊꯣꯔꯛꯂꯦ꯫ ꯑꯔꯥꯛꯄ ꯒꯥꯔꯤ ꯑꯃ ꯐꯥꯔꯒ ꯇꯣꯡꯗꯨꯅ ꯍꯣꯇꯦꯜꯗ ꯂꯥꯛꯏ꯫ ꯍꯣꯇꯦꯜ ꯌꯧꯔꯦ꯫ ꯅꯦꯟꯁꯤ ꯍꯣꯇꯦꯜꯗ ꯆꯪꯂꯛꯄꯗ ꯂꯦꯝꯕꯗꯤ ꯐꯝꯗꯨꯅ ꯂꯩꯔꯝꯃꯤ꯫ "ꯁꯥꯔ, ꯑꯩꯕꯨ ꯉꯟꯇꯥꯅ ꯀꯧꯕꯩ ꯃꯔꯝꯕꯨ?" ꯂꯦꯝꯕ ꯅꯦꯟꯁꯤꯗ ꯍꯥꯏꯐꯦꯠ ꯌꯦꯡꯂꯒ, "ꯅꯪ ꯌꯧꯔꯛꯂꯕꯣ? ꯐꯔꯦ, ꯑꯩꯒ ꯊꯕꯛ ꯑꯃꯇ ꯆꯠꯃꯤꯟꯅꯔꯨꯁꯦꯅ ꯍꯥꯏꯒꯦꯅ ꯇꯧꯕꯅꯤ꯫" ꯅꯦꯟꯁꯤ ꯉꯛꯅ, "ꯁꯥꯔ, ꯀꯩ ꯊꯕꯛꯅꯣ?" "ꯍꯪꯂꯛꯀꯅꯨ꯫" ꯅꯦꯟꯁꯤ ꯋꯥꯈꯜꯗ, "ꯁꯤꯗꯤ ꯄꯨꯔꯥ ꯃꯇꯥ ꯑꯃꯅꯤꯅꯦ꯫" ꯂꯦꯝꯕꯅ ꯑꯃꯨꯛ, "ꯆꯠꯄ ꯌꯥꯔꯕꯣ?" "ꯎꯝ, ꯍꯣꯏ ꯌꯥꯔꯦ ꯁꯥꯔ꯫" "ꯂꯥꯛꯑꯣ ꯑꯗꯨꯗꯤ, ꯆꯠꯂꯁꯤ꯫" ꯁꯣꯝꯗꯅ ꯖꯦꯝꯁ ꯇꯨꯝꯕ ꯍꯧꯒꯠꯂꯛꯄꯒ ꯅꯦꯟꯁꯤꯕꯨ ꯊꯤꯔꯛꯏ꯫ "ꯀꯥꯏꯗ ꯆꯠꯈ꯭ꯔꯖꯥꯠꯅꯣꯅꯦ ꯑꯌꯨꯛꯁꯤꯗ ꯂꯩꯔꯝꯗ꯭ꯔꯤꯁꯤꯕꯣ?" ꯖꯦꯝꯁ ꯉꯥꯡ ꯉꯥꯡꯗꯨꯅ ꯂꯩꯍꯥꯎꯒꯤ ꯃꯅꯥꯛꯇ ꯆꯪꯂꯛꯂꯒ, "ꯑꯕꯣꯛ, ꯑꯩꯈꯣꯏ ꯅꯦꯟꯁꯤꯗꯤ ꯎꯗꯦꯅ, ꯀꯗꯥꯏ ꯆꯠꯈ꯭ꯔꯒꯦ?" "ꯍꯩꯃꯥ, ꯃꯥꯗꯤ ꯆꯠꯈ꯭ꯔꯦꯅꯦ꯫" ꯖꯦꯝꯁ ꯄꯤꯁꯨꯝ ꯑꯅꯤ ꯑꯗꯨ ꯊꯦꯡꯒꯥꯏꯅꯔꯒ ꯌꯥꯝꯅ ꯇꯍꯥ ꯇꯍꯥꯅ ꯍꯥꯏꯔꯛꯏ꯫ "ꯍꯥ? ꯀꯩꯅꯣꯅꯦ? ꯑꯁꯨꯛ ꯉꯟꯅ ꯀꯗꯥꯏꯗ ꯆꯠꯈ꯭ꯔꯤꯕ?" ꯂꯩꯍꯥꯎꯅ ꯑꯃꯨꯛ, ꯖꯦꯝꯁ ꯀꯔꯤꯁꯨ ꯍꯥꯏꯔꯝꯗꯅ ꯃꯥꯒꯤ ꯀꯥꯗ ꯂꯥꯛꯇꯨꯅ ꯅꯦꯟꯁꯤꯗ ꯀꯣꯜ ꯇꯧꯏ꯫ ꯑꯗꯨꯕꯨ ꯅꯦꯟꯁꯤꯗꯤ ꯐꯣꯟ ꯄꯥꯏꯔꯛꯇ꯭ꯔꯦ꯫ ꯖꯦꯝꯁ ꯃꯆꯤꯟꯗꯁꯨ ꯄꯦꯟꯗꯅ ꯁꯣꯟꯖꯔꯤ꯫ ꯐꯣꯟꯒ ꯄꯥꯏꯗꯦꯅꯦ꯫ ꯁꯣꯝꯗ ꯅꯦꯟꯁꯤ ꯂꯦꯝꯕꯒ ꯆꯠꯈ꯭ꯔꯦ꯫ ꯐꯣꯟ ꯌꯥꯎꯕ ꯕꯦꯒꯇꯨꯗꯤ ꯍꯣꯇꯦꯜꯗ ꯂꯩꯍꯧꯔꯦ꯫ ꯖꯦꯝꯁꯅ ꯍꯟꯖꯤꯟ ꯍꯟꯖꯤꯟ ꯐꯣꯟ ꯇꯧꯕꯗ ꯅꯦꯟꯁꯤꯅ ꯄꯥꯏꯔꯛꯇꯕꯗꯨꯗ ꯃꯊꯟꯇ ꯄ꯭ꯔꯣꯛ ꯄ꯭ꯔꯣꯛ ꯆꯥꯛꯆꯩ꯫ ꯏꯕꯦꯆꯥ, ꯅꯪꯗꯤ ꯀꯣꯂꯦꯖ ꯆꯠꯂꯔꯣꯏꯗ꯭ꯔꯣ? ꯖꯦꯝꯁ, ꯆꯠꯀꯅꯤ ꯏꯃꯥ꯫ ꯏꯃꯥ ꯆꯥꯛ ꯊꯤꯔꯝꯂꯒꯦꯀꯣ꯫ ꯍꯣꯏ ꯏꯃꯥ꯫ ꯑꯁꯣꯝꯗ ꯒꯥꯔꯤ ꯃꯅꯨꯡꯗꯅꯤ ꯅꯦꯟꯁꯤ ꯂꯦꯝꯕꯗ ꯌꯦꯡꯂꯒ, "ꯁꯥꯔ, ꯑꯩꯈꯣꯏꯅ ꯆꯠꯂꯤꯁꯤꯕꯨ ꯀꯥꯏꯗꯅꯣ?" ꯂꯦꯝꯕ, "ꯇꯨꯃꯤꯟꯅ ꯂꯩꯌꯨ, ꯋꯥ ꯌꯥꯝ ꯉꯥꯡꯂꯛꯀꯅꯨ꯫" ꯅꯦꯟꯁꯤ ꯇꯨꯃꯤꯟꯅ ꯑꯃꯨꯛ ꯂꯩꯈ꯭ꯔꯦ꯫ ꯂꯦꯝꯕꯁꯨ ꯇꯨꯃꯤꯟꯅ ꯒꯥꯔꯤ ꯊꯧꯗꯨꯅ ꯆꯠꯂꯤ꯫ ꯕꯖꯥꯔꯗ ꯒꯥꯔꯤ ꯈꯥꯝꯗꯨꯅ ꯂꯦꯝꯕ ꯀꯨꯝꯊꯈ꯭ꯔꯦ꯫ ꯅꯦꯟꯁꯤꯗꯤ ꯒꯥꯔꯤ ꯃꯅꯨꯡꯗ ꯐꯝꯗꯨꯅ ꯑꯗꯨꯝ ꯂꯩ꯫ ꯂꯦꯝꯕꯅ ꯍꯥꯏꯔꯛꯏ, "ꯅꯪ ꯑꯗꯨꯗ ꯑꯗꯨꯝ ꯂꯩꯍꯧꯔꯒꯦ ꯍꯥꯏꯔꯣ?" ꯅꯦꯟꯁꯤ, "ꯂꯩꯍꯧꯔꯣꯏ꯫" "ꯑꯗꯨꯗꯤ ꯂꯥꯛꯑꯣ꯫" ꯑꯅꯤ ꯑꯗꯨ ꯐꯤꯔꯣꯜ ꯌꯣꯟꯕ ꯗꯨꯀꯥꯟ ꯑꯃꯗ ꯆꯪꯗꯨꯅ ꯐꯤꯔꯣꯜ ꯈꯔ ꯂꯩꯔꯝꯃꯤ꯫ "ꯁꯥꯔ, ꯐꯤꯔꯣꯜ ꯑꯁꯨꯛ ꯌꯥꯝꯕꯁꯤꯕꯨ ꯀꯅꯥꯒꯤꯅꯣ?" "ꯋꯥ ꯌꯥꯝ ꯍꯪꯂꯛꯀꯅꯣ꯫ ꯑꯩꯅ ꯇꯧꯔꯤꯁꯤꯡꯁꯦ ꯑꯗꯨꯝ ꯇꯨꯃꯤꯟꯅ ꯌꯦꯡꯉꯨ꯫" ꯑꯁꯨꯝꯅ ꯐꯤꯔꯣꯜꯁꯤꯡ ꯑꯗꯨ ꯂꯩꯕ ꯂꯣꯏꯔꯒ ꯊꯣꯛꯂꯛꯏ꯫ ꯅꯦꯟꯁꯤꯗꯤ ꯂꯦꯝꯕꯅ ꯂꯩꯔꯤꯕ ꯐꯤꯔꯣꯜ ꯃꯌꯥꯝ ꯑꯗꯨ ꯄꯥꯏꯕꯗ ꯑꯋꯥꯕ ꯑꯃ ꯑꯣꯏꯈꯤ꯫ ꯐꯤꯔꯣꯜꯁꯤꯡ ꯑꯗꯨ ꯒꯥꯔꯤꯗ ꯂꯣꯏꯅ ꯍꯥꯞꯆꯤꯜꯂꯒ ꯂꯦꯝꯕꯅ ꯒꯥꯔꯤ ꯑꯗꯨ ꯊꯧꯗꯨꯅ ꯑꯣꯔꯐꯥꯟ ꯍꯥꯎꯁꯇ ꯂꯥꯛꯂꯦ꯫ ꯅꯦꯟꯁꯤꯗꯤ ꯂꯦꯝꯕꯅ ꯇꯧꯔꯤꯕ ꯃꯌꯥꯝ ꯑꯗꯨ ꯎꯕꯗ ꯑꯉꯛꯄ ꯐꯥꯎꯈꯤ꯫ ꯂꯦꯝꯕ, "ꯀꯨꯝꯂꯛꯑꯣ ꯂꯥꯛꯑꯣ, ꯐꯤꯔꯣꯜꯁꯤꯡꯗꯣ ꯄꯨꯔꯛꯑꯣ꯫" ꯊꯣꯏꯕꯤ, "ꯍꯩꯃꯥ, ꯏꯕꯨꯡꯉꯣꯍꯣꯏ ꯂꯥꯛꯂꯤꯕ꯭ꯔꯥ?" ꯂꯦꯝꯕꯅ ꯑꯃꯨꯛ, "ꯍꯣꯏ ꯏꯆꯦ꯫" ꯑꯉꯥꯡ ꯃꯌꯥꯝ ꯑꯗꯨ ꯂꯦꯝꯕ ꯎꯕꯗ ꯆꯦꯟꯁꯤꯜꯂꯛꯏ꯫ ꯂꯦꯝꯕꯁꯨ ꯑꯉꯥꯡ ꯃꯌꯥꯝ ꯑꯗꯨ ꯎꯕꯗ ꯍꯔꯥꯎꯔꯝꯃꯤ꯫ ꯅꯦꯟꯁꯤꯗꯤ ꯁꯪꯁꯥꯔ ꯑꯃꯗ ꯂꯥꯛꯄꯒ ꯆꯞ ꯃꯥꯟꯅꯔꯦ꯫ ꯂꯦꯝꯕꯅ ꯑꯁꯨꯝꯅ ꯇꯧꯔꯝꯕ ꯑꯁꯤ ꯅꯦꯟꯁꯤꯗꯤ ꯑꯉꯛꯄꯅ ꯄꯤꯛ ꯊꯜꯂꯤ꯫ ꯑꯗꯨꯒ ꯂꯦꯝꯕꯅ ꯄꯦꯟꯅ ꯅꯣꯛꯄ ꯎꯕꯁꯤ ꯅꯦꯟꯁꯤꯗꯤ ꯉꯁꯤꯅ ꯑꯍꯥꯟꯕꯅꯤ꯫ ꯅꯦꯟꯁꯤꯁꯨ ꯑꯉꯥꯡꯁꯤꯡ ꯑꯗꯨ ꯎꯕꯗ ꯌꯥꯝꯅ ꯍꯔꯥꯎꯖꯩ꯫ ꯂꯦꯝꯕꯅ ꯅꯦꯟꯁꯤꯕꯨ ꯈꯨꯠ ꯈꯠꯇꯨꯅ ꯀꯧꯁꯤꯜꯂꯤ꯫ ꯅꯦꯟꯁꯤ ꯄꯨꯔꯛꯂꯤꯕ ꯐꯤꯔꯣꯜꯁꯤꯡ ꯑꯗꯨ ꯑꯉꯥꯡꯁꯤꯡ ꯑꯗꯨꯗ ꯑꯃꯃꯝꯇ ꯌꯦꯟꯕꯤꯔꯤ꯫ ꯅꯦꯟꯁꯤ: ꯁꯥꯔ, ꯌꯥꯝ ꯊꯥꯖꯗꯤꯌꯦ꯫ ꯂꯦꯝꯕꯁꯨ ꯉꯁꯤꯗꯤ ꯅꯣꯛꯃꯤ ꯅꯣꯛꯃꯤ ꯈꯨꯝꯂꯛꯏ꯫ ꯊꯥꯖꯗꯕ ꯃꯐꯝꯗ ꯉꯥ ꯂꯩꯕꯅꯤ꯫ ꯅꯦꯟꯁꯤ ꯇꯨꯃꯤꯟꯅ ꯅꯣꯛꯆꯩ꯫ ꯊꯣꯏꯕꯤ: ꯏꯕꯨꯡꯉꯣꯅ ꯇꯧꯕꯤꯔꯤꯁꯤꯡꯁꯦ ꯂꯦꯝꯅ ꯈꯛ ꯃꯥꯡꯂꯣꯏ꯫ ꯂꯦꯝꯕꯅ ꯑꯃꯨꯛ, ꯏꯆꯦ, ꯑꯉꯥꯡꯁꯤꯡꯁꯦ ꯌꯥꯝꯅ ꯅꯨꯡꯁꯤ꯫ ꯑꯗꯣ ꯏꯆꯦ, ꯑꯩ ꯊꯕꯛ ꯌꯥꯝꯅ ꯂꯩꯍꯧꯋꯤ, ꯑꯩꯈꯣꯏ ꯑꯃꯨꯛ ꯆꯠꯂꯨꯈꯤꯒꯦꯀꯣ꯫ ꯍꯣꯏ, ꯍꯣꯏ, ꯆꯠꯂꯨꯔꯣ, ꯆꯠꯂꯨꯔꯣ꯫ ꯑꯉꯥꯡ ꯃꯌꯥꯝ ꯑꯗꯨ ꯄꯨꯂꯞ ꯂꯦꯝꯕꯒ ꯅꯦꯟꯁꯤꯒꯗ ꯕꯥꯏ ꯕꯥꯏ ꯇꯧꯔꯛꯏ꯫ ꯂꯦꯝꯕ ꯑꯃꯁꯨꯡ ꯅꯦꯟꯁꯤꯁꯨ ꯕꯥꯏ ꯕꯥꯏ ꯇꯧꯔꯝꯂꯒ ꯊꯣꯔꯛꯂꯦ꯫ ꯅꯦꯟꯁꯤ ꯑꯃꯗꯤ ꯂꯦꯝꯕ ꯀꯥꯔ ꯀꯥꯈꯠꯈꯤꯕꯗꯣ ꯅꯥꯀꯜꯗꯒꯤ ꯖꯦꯝꯁꯅ ꯎꯔꯝꯃꯤ꯫ ꯖꯦꯝꯁ ꯀꯣꯂꯦꯖ ꯂꯥꯛꯄꯅꯤ꯫ ꯅꯦꯟꯁꯤꯅ ꯂꯦꯝꯕꯒ ꯂꯩꯔꯝꯕꯗꯨ ꯎꯕꯗ ꯈꯪꯁꯥꯎ ꯁꯥꯎꯅꯤꯡꯕ ꯐꯥꯎꯏ꯫ ꯂꯦꯝꯕ ꯑꯃꯗꯤ ꯅꯦꯟꯁꯤ ꯒꯥꯔꯤ ꯑꯗꯨ ꯊꯧꯗꯨꯅ ꯆꯠꯈ꯭ꯔꯦ꯫ ꯖꯦꯝꯁꯁꯨ ꯃꯣꯏꯒꯤ ꯃꯇꯨꯡꯗ ꯒꯥꯔꯤ ꯑꯗꯨ ꯊꯧꯔꯛꯂꯤ꯫ ꯅꯦꯟꯁꯤ: ꯁꯥꯔ, ꯉꯁꯤꯒꯤ ꯊꯧꯗꯣꯛ ꯑꯁꯦ ꯌꯥꯝꯅ ꯊꯥꯖꯗꯕ ꯊꯧꯗꯣꯛꯅꯤ꯫ ꯂꯦꯝꯕ: ꯅꯪꯅ ꯍꯪꯂꯤꯕ ꯋꯥꯍꯪꯗꯣ ꯄꯥꯎꯈꯨꯝ ꯐꯪꯂꯕ꯭ꯔꯥ? ꯍꯣꯏ ꯁꯥꯔ꯫ ꯁꯣꯝꯗꯅ ꯖꯦꯝꯁ ꯂꯦꯝꯕꯒ ꯅꯦꯟꯁꯤꯒ ꯆꯠꯃꯤꯟꯅꯈꯤꯕ ꯑꯗꯨ ꯄꯥꯈꯠꯄ ꯐꯥꯎꯖꯩ꯫ ꯂꯦꯝꯕ ꯑꯃꯗꯤ ꯅꯦꯟꯁꯤꯁꯨ ꯍꯣꯇꯦꯜ ꯌꯧꯔꯝꯃꯤ꯫ ꯖꯦꯝꯁ ꯉꯥꯟꯕꯗ ꯀꯣꯜ ꯇꯧꯏ꯫ ꯉꯥꯟꯕ: ꯍꯦꯜꯂꯣ ꯚꯥꯏ, ꯀꯩꯗꯧꯔꯒꯦ? ꯖꯦꯝꯁ: ꯅꯪ ꯅꯦꯟꯁꯤꯅ ꯊꯕꯛ ꯇꯧꯕ ꯍꯣꯇꯦꯜꯗꯣ ꯑꯗꯨꯗ ꯑꯃꯨꯛꯇ ꯂꯥꯛꯀꯦꯔꯥ? ꯍꯣꯏꯅꯦ, ꯂꯥꯛꯀꯦ꯫ ꯑꯗꯣ ꯀꯩ ꯂꯩꯔꯒꯦ? ꯂꯥꯛꯇ ꯂꯥꯛꯑꯣ, ꯑꯩ ꯊꯝꯂꯒꯦꯀꯣ꯫ ꯍꯣꯏ, ꯍꯣꯏ꯫ ꯂꯦꯝꯕ: ꯅꯦꯟꯁꯤ, ꯁꯣꯝꯗ ꯑꯝꯇ ꯂꯥꯛꯑꯣ꯫ ꯅꯦꯟꯁꯤ ꯂꯦꯝꯕꯒꯤ ꯃꯇꯨꯡ ꯏꯟꯅꯔꯝꯃꯤ꯫ ꯂꯦꯝꯕ: ꯇꯨ, ꯅꯪꯒꯤ ꯒꯥꯔꯤꯁꯦ ꯍꯣꯔꯦꯜꯗꯒꯤꯗꯤ ꯄꯨꯕ ꯌꯥꯔꯅꯤ꯫ ꯅꯦꯟꯁꯤꯅ: ꯑꯌꯥ, ꯁꯥꯔ, ꯑꯁꯦꯡꯕꯒꯤꯔꯣ? ꯑꯁꯦꯡꯕꯅꯤ, ꯅꯪꯅ ꯑꯩꯒꯤ ꯊꯕꯛ ꯃꯇꯦꯡ ꯄꯥꯡꯕꯤꯕꯒꯤ꯫ Thank you, sir. It's okay. ꯅꯪꯅꯁꯨ ꯑꯩꯒꯤ ꯊꯕꯛꯇ ꯃꯇꯦꯡ ꯄꯥꯡꯂꯤꯗꯨꯗꯤ꯫ ꯂꯦꯝꯕ ꯋꯥꯍꯩ ꯑꯗꯨ ꯍꯥꯏꯔꯝꯂꯒ ꯆꯪꯈ꯭ꯔꯦ꯫ ꯅꯦꯟꯁꯤ ꯅꯣꯛꯐꯦꯠ ꯇꯧꯗꯨꯅ ꯃꯃꯥꯏ ꯂꯨꯛꯊꯗꯨꯅ ꯂꯩꯍꯧꯏ꯫ ꯉꯥꯟꯕ: ꯑꯣꯏ, ꯍꯦꯔꯣ, ꯅꯪꯗꯤ ꯁꯤꯗ ꯀꯩꯗꯧꯔꯤꯕ? ꯖꯦꯝꯁ: ꯂꯥꯛꯑꯣ, ꯃꯅꯨꯡꯗ ꯆꯪꯂꯨꯁꯦ꯫" "ꯅꯦꯟꯁꯤ ꯂꯩꯁꯤꯗꯤ, ꯀꯣꯛ ꯆꯪꯉꯨ ꯌꯥꯗ꯭ꯔꯣ?" "ꯚꯥꯏ, ꯏꯊꯟꯇ ꯆꯪꯕꯗꯣ ꯏꯀꯥꯏꯖꯩꯅ ꯇꯧꯕꯅꯤ, ꯑꯗꯨꯒꯤ ꯅꯪ ꯀꯧꯔꯤꯅꯤ꯫" ꯉꯥꯟꯕꯅ ꯑꯃꯨꯛ, "ꯍꯣꯏꯅꯦ, ꯐꯔꯦꯁꯦ, ꯆꯪꯂꯁꯤ ꯂꯥꯛꯑꯣ꯫ ꯑꯗꯨꯕꯨ ꯚꯥꯏ, ꯅꯪꯅ ꯏꯀꯥꯏꯕꯒ ꯈꯪꯂꯛꯏꯁꯤꯕꯨ ꯀꯔꯝ ꯀꯥꯟꯗꯩꯅꯣ?" ꯖꯦꯝꯁꯅ, "ꯌꯥꯔꯦ, ꯋꯥꯊꯤ ꯉꯥꯡꯂꯅꯨ, ꯂꯥꯛꯑꯣ ꯆꯪꯂꯁꯤ꯫" ꯁꯣꯝꯗꯅ ꯅꯦꯟꯁꯤ ꯂꯦꯝꯕꯒꯤ ꯀꯥꯗꯨ ꯉꯁꯤꯁꯨ ꯁꯦꯡꯗꯣꯛꯂꯤ꯫ ꯇꯥꯟꯖꯥ ꯑꯗꯨꯗ ꯉꯥꯟꯕ ꯑꯃꯗꯤ ꯖꯦꯝꯁ ꯆꯪꯂꯛꯇꯨꯅ ꯐꯝꯂꯝꯃꯤ꯫ ꯔꯣꯁ, "ꯀꯩ ꯄꯨꯔꯛꯑꯣ ꯍꯥꯏꯕꯅꯣ?" ꯖꯦꯝꯁꯅ, "ꯄꯤꯖꯥ ꯂꯩꯕ꯭ꯔꯥ?" "ꯎꯝ, ꯂꯩ꯫" "ꯑꯗꯣ ꯅꯣꯏ ꯁꯤꯗ ꯊꯕꯛ ꯇꯧꯕꯤ ꯅꯦꯟꯁꯤ ꯀꯧꯕꯤꯗꯨꯗꯤ?" "ꯃꯥꯗꯤ ꯁꯔ ꯂꯦꯝꯕꯒꯤ ꯀꯥꯗ ꯂꯩꯔꯝꯒꯅꯤ꯫" ꯖꯦꯝꯁꯅ ꯑꯃꯨꯛ, "ꯃꯥꯗꯤ ꯁꯔ ꯂꯦꯝꯕꯒꯤ ꯀꯥꯗꯗꯤ ꯀꯩꯗꯧꯔꯤꯕ?" ꯔꯣꯁ, "ꯀꯩꯒꯤꯅꯣ ꯑꯗꯨꯛ ꯌꯥꯝ ꯀꯨꯞꯅ ꯍꯪꯂꯤꯗꯨꯕꯣ?" "ꯀꯩꯁꯨ ꯇꯧꯗꯦ꯫" ꯇꯥꯟꯖꯥꯗꯨꯗ ꯅꯦꯟꯁꯤꯁꯨ ꯊꯣꯛꯂꯛꯏ꯫ "ꯑꯦ, ꯗꯥ ꯖꯦꯝꯁ, ꯅꯣꯏ ꯂꯥꯛꯑꯝꯃꯤꯔꯣ? ꯆꯥꯅꯕ ꯄꯨꯔꯛꯀꯦ꯫" ꯖꯦꯝꯁꯅ, "ꯌꯥꯔꯅꯤ, ꯍꯥꯏꯈ꯭ꯔꯦ꯫" "ꯀꯣꯂꯦꯖ ꯆꯠꯇꯣꯏꯔꯣ?" "ꯎꯝ, ꯆꯠꯇꯣꯏꯅꯦ꯫ ꯑꯗꯨꯒ ꯅꯪꯒꯤ ꯒꯥꯔꯤ ꯌꯥꯗꯦ ꯍꯥꯏꯕꯗꯣ, ꯑꯗꯨꯁꯨ ꯁꯦꯝꯕꯤꯔꯝꯒꯦ ꯍꯥꯏꯗꯨꯅ ꯂꯥꯛꯄꯅꯦ꯫" "ꯒꯥꯔꯤꯗꯤ ꯌꯥꯔꯅꯤꯌꯦ, ꯁꯔ ꯂꯦꯝꯕꯅ ꯁꯦꯝꯕꯤꯔꯝꯂꯦ꯫" ꯖꯦꯝꯁ ꯁꯥꯎꯅꯤꯡꯂꯝꯃꯤ, ꯐꯨꯛ ꯍꯧꯒꯠꯂꯒ꯫ ꯉꯥꯟꯕꯅ, "ꯀꯩꯗꯧꯔꯦ?" ꯖꯦꯝꯁ ꯑꯁꯥꯎꯕꯗꯨ ꯐꯥꯊꯔꯒ ꯀꯩꯁꯨꯝ ꯈꯟꯗꯕ ꯁꯥꯔꯒ ꯍꯥꯏꯔꯛꯏ, "ꯉꯁꯤꯁꯦ ꯄ꯭ꯔꯦꯛꯇꯤꯀꯦꯜ ꯀ꯭ꯂꯥꯁ ꯂꯩꯕꯅꯤ꯫ ꯑꯩꯗꯤ ꯏꯀꯥꯎ ꯍꯦꯛ ꯀꯥꯎꯏ꯫ ꯂꯥꯛꯑꯣ, ꯆꯠꯂꯁꯤ꯫" ꯉꯥꯟꯕꯁꯨ ꯉꯛꯅ, "ꯀꯩꯅꯣ ꯚꯥꯏ?" ꯖꯦꯝꯁ ꯉꯥꯟꯕꯒꯤ ꯈꯨꯗꯥꯡ ꯑꯗꯨ ꯆꯤꯡꯗꯨꯅ ꯊꯣꯛꯂꯛꯂꯝꯃꯤ꯫ ꯅꯦꯟꯁꯤ, "ꯗꯥ ꯖꯦꯝꯁ, ꯀꯩꯝ ꯆꯥꯔꯔꯣꯏꯗ꯭ꯔꯣ?" "ꯌꯥꯔꯅꯤ, ꯀꯣꯟꯅ ꯆꯥꯔꯒꯦ, ꯊꯦꯡꯉꯦ꯫" ꯖꯦꯝꯁ ꯑꯃꯗꯤ ꯉꯥꯟꯕ ꯊꯣꯛꯈ꯭ꯔꯦ꯫ ꯅꯦꯟꯁꯤ ꯀꯩꯁꯨ ꯈꯪꯖꯕ ꯅꯠꯇꯕꯅꯤꯅ ꯀꯥ ꯍꯦꯟꯅ ꯈꯟꯖꯤꯜꯂꯨꯗ꯭ꯔꯦ꯫ ꯔꯣꯁ ꯄꯤꯖꯥ ꯄꯨꯗꯨꯅ ꯊꯣꯛꯂꯛꯏ꯫ "ꯑꯦ, ꯃꯣꯏꯗꯤ?" ꯅꯦꯟꯁꯤꯅ, "ꯆꯠꯈ꯭ꯔꯦ꯫" "ꯑꯗꯨꯗꯤ ꯁꯤꯗꯤ ꯀꯅꯥꯅ ꯆꯥꯗꯣꯏꯕ?" "ꯅꯪ ꯍꯦꯛ ꯆꯥꯔꯣ꯫" ꯉꯥꯟꯕ, "ꯅꯠꯇꯦ, ꯅꯪꯕꯨ ꯉꯥꯎꯔꯕꯣ?" ꯖꯦꯝꯁ ꯀꯟꯅ ꯂꯥꯎꯈꯠꯂꯤ꯫ "ꯉꯥꯎꯔꯦ, ꯑꯩ ꯉꯥꯎꯔꯦ꯫ ꯑꯩꯅ ꯃꯥꯕꯨ ꯑꯗꯨꯛꯀꯤ ꯃꯇꯤꯛ ꯅꯨꯡꯁꯤꯔꯤꯁꯦ ꯃꯥ ꯈꯪꯗ꯭ꯔꯣ? ꯉꯥꯟꯕ꯫ ꯑꯗꯨꯗꯤ ꯀꯅꯥꯅ ꯈꯪꯗꯣꯏꯕ? ꯅꯪꯅ ꯐꯣꯡꯁꯨ ꯐꯣꯡꯗꯣꯛꯇꯅ꯫ ꯖꯦꯝꯁꯅ ꯑꯃꯨꯛ, ꯀꯃꯥꯏꯅ ꯐꯣꯡꯗꯣꯛꯇꯣꯏꯅꯣ? ꯑꯩꯕꯨ ꯃꯉꯣꯟꯗ ꯀꯃꯥꯏꯅ ꯐꯣꯡꯗꯣꯛꯑꯣ ꯍꯥꯏꯕꯅꯣ? ꯉꯥꯟꯕ, ꯑꯩ ꯃꯥꯕꯨ ꯌꯥꯝꯅ ꯅꯨꯡꯁꯤꯌꯦ꯫ ꯉꯥꯟꯕꯅ, ꯌꯥꯔꯦꯁꯦ, ꯂꯥꯛꯑꯣ ꯆꯠꯂꯁꯦ꯫ ꯑꯗꯨꯛ ꯌꯥꯝ ꯋꯥꯅ ꯂꯩꯔꯒ ꯀꯔꯤ ꯀꯥꯟꯗꯣꯔꯤꯒꯦ? ꯑꯩ ꯐꯣꯡꯗꯣꯛꯄꯤꯒꯦ꯫ ꯅꯠꯇꯦ, ꯅꯪ ꯃꯉꯣꯟꯗ ꯀꯩꯁꯨ ꯍꯥꯏꯕ ꯌꯥꯔꯣꯏ꯫ ꯃꯥꯅ ꯈꯪꯂꯕꯗꯤ ꯁꯣꯏꯗꯅ ꯁꯥꯎꯔꯛꯀꯅꯤ꯫ ꯑꯗꯨ ꯑꯣꯏꯔꯒꯅ ꯅꯊꯟꯇ ꯆꯥꯛꯑꯒ ꯂꯩꯕ ꯇꯥꯕ꯫ ꯌꯥꯔꯦ, ꯂꯥꯛꯑꯣ, ꯆꯠꯂꯁꯦ꯫ ꯑꯩ ꯉꯁꯤꯗꯤ ꯀꯣꯂꯦꯖ ꯆꯠꯂꯔꯣꯏ, ꯌꯨꯝꯗ ꯑꯣꯏꯅ ꯆꯠꯂꯒꯦ꯫ ꯑꯦ, ꯅꯪꯕꯨ ꯄ꯭ꯔꯦꯛꯇꯤꯀꯦꯜ ꯀ꯭ꯂꯥꯁ ꯌꯥꯎꯅꯤ ꯍꯥꯏꯈꯤꯗꯥꯏꯅꯦ? ꯖꯦꯝꯁꯅ, ꯀꯗꯥꯏꯗꯒꯤ ꯄ꯭ꯔꯦꯛꯇꯤꯀꯦꯜ ꯀ꯭ꯂꯥꯁꯅꯣ? ꯑꯩꯅ ꯄꯪꯍꯥꯏꯗ ꯍꯥꯏꯖꯤꯟꯕꯗꯣ꯫ ꯂꯥꯛꯑꯣ, ꯆꯠꯂꯁꯦ꯫ ꯁꯣꯝꯗꯅ ꯂꯦꯝꯕ꯫ ꯔꯣꯁ, ꯅꯦꯟꯁꯤ, ꯑꯇꯩ ꯑꯇꯩꯁꯨ ꯂꯣꯏꯅ ꯑꯩꯒꯤ ꯀꯥꯗ ꯆꯪꯂꯛꯑꯣ꯫ ꯋꯥꯔꯤ ꯑꯃ ꯁꯥꯗꯧ ꯂꯩ꯫ ꯃꯦꯅꯦꯖꯔꯁꯨ ꯆꯪꯂꯛꯂꯝꯃꯤ꯫ ꯁꯥꯔ, ꯑꯩꯈꯣꯏ ꯃꯌꯥꯝꯕꯨ ꯀꯧꯕꯤꯕꯒꯤ ꯃꯔꯝꯕꯨ? ꯂꯦꯝꯕ꯫ ꯑꯇꯩ ꯀꯩꯁꯨ ꯅꯠꯇꯦ, ꯊꯕꯛꯀꯤ ꯇꯥꯏꯃꯤꯡꯁꯦ ꯑꯦꯛꯁꯇꯦꯟ ꯇꯧꯔꯅꯤ, ꯁꯤ ꯍꯥꯏꯒꯦ ꯇꯧꯕꯅꯤ꯫ ꯃꯦꯅꯦꯖꯔꯗꯨꯅ ꯑꯃꯨꯛ, ꯁꯥꯔ, ꯄꯨꯡ ꯀꯌꯥ ꯐꯥꯎꯕ ꯇꯧꯗꯣꯏꯅꯣ? ꯅꯨꯃꯤꯗꯥꯡꯒꯤ ꯄꯨꯡ 8 ꯐꯥꯎꯕ꯫ ꯃꯌꯥꯝ ꯑꯗꯨ ꯂꯣꯏꯅ ꯉꯛꯅꯔꯝꯃꯤ꯫ ꯂꯦꯝꯕꯅ ꯑꯃꯨꯛ ꯃꯈꯥ ꯇꯥꯔꯛꯏ꯫ ꯁꯦꯂꯔꯤꯁꯨ ꯗꯕꯜ ꯑꯣꯏꯔꯅꯤ꯫ ꯃꯌꯥꯝ ꯑꯗꯣ ꯁꯦꯂꯔꯤ ꯗꯕꯜ ꯑꯣꯏꯔꯅꯤ ꯍꯥꯏꯕꯗꯨꯗ ꯀꯩꯁꯨ ꯍꯥꯏꯅꯗ꯭ꯔꯦ꯫ ꯂꯦꯝꯕ꯫ ꯑꯄꯥꯝꯕ ꯃꯤꯁꯤꯡꯅ ꯁꯤꯗ ꯁꯥꯏꯟ ꯇꯧꯕꯤꯔꯝꯃꯨ꯫ ꯃꯌꯥꯝ ꯑꯗꯣ ꯃꯊꯪ ꯃꯊꯪ ꯁꯥꯏꯟ ꯇꯧꯅꯔꯝꯃꯤ꯫ ꯅꯦꯟꯁꯤꯗꯤ ꯋꯥꯈꯜ ꯈꯟꯐꯝ ꯈꯪꯗ꯭ꯔꯦ꯫ ꯋꯥꯈꯜ ꯌꯥꯝ ꯃꯨꯟꯅ ꯈꯜꯂꯝꯃꯤ꯫ ꯂꯦꯝꯕꯅ, ꯅꯦꯟꯁꯤ, ꯀꯩꯗꯧꯔꯦ? ꯅꯪ ꯇꯣꯛꯂꯒꯦ ꯍꯥꯏꯔꯣ? ꯁꯥꯔ, ꯑꯩ ꯍꯥꯏꯌꯨꯅꯦ, ꯍꯥꯏꯌꯨꯅꯦ꯫ ꯅꯦꯟꯁꯤ ꯍꯥꯏꯒꯦ ꯈꯟꯕ ꯋꯥꯗꯨ ꯍꯥꯏꯕ ꯉꯝꯗꯦ꯫ ꯀꯩꯁꯨ ꯈꯟꯗꯅ ꯁꯥꯏꯟ ꯇꯧꯔꯝꯃꯤ꯫ ꯑꯗꯨꯒ ꯇꯨꯃꯤꯟꯅ ꯃꯪꯗꯨꯅ ꯊꯣꯛꯈ꯭ꯔꯦ꯫ ꯂꯦꯝꯕ ꯅꯦꯟꯁꯤꯗ ꯃꯨꯟꯅ ꯌꯦꯡꯗꯨꯅ ꯂꯩꯍꯧꯏ꯫ ꯅꯦꯟꯁꯤ ꯇꯨꯃꯤꯟꯅ ꯒꯥꯔꯤ ꯏꯟꯊꯣꯛꯇꯨꯅ ꯂꯥꯛꯏ꯫ ꯂꯦꯝꯕꯁꯨ ꯅꯦꯟꯁꯤ ꯂꯩꯔꯤꯕ꯭ꯔꯥ ꯍꯥꯏꯗꯨꯅ ꯌꯦꯡꯕ ꯂꯥꯛꯏ꯫ ꯑꯗꯨꯕꯨ ꯅꯦꯟꯁꯤꯗꯤ ꯂꯩꯔꯝꯗ꯭ꯔꯦ꯫ ꯁꯣꯝꯗꯅ ꯖꯦꯝꯁ ꯅꯦꯟꯁꯤ ꯍꯜꯂꯛꯄ ꯇꯥꯏꯃꯤꯡ ꯑꯣꯏꯕꯗꯨꯗ ꯒꯦꯠꯇ ꯊꯣꯛꯂꯛꯇꯨꯅ ꯉꯥꯏꯔꯤ꯫ ꯀꯩꯗꯧꯔꯖꯥꯠꯅꯣꯅꯦ ꯍꯧꯖꯤꯛ ꯐꯥꯎꯕ ꯍꯜꯂꯛꯇ꯭ꯔꯤꯕꯁꯤꯕꯣ?" ꯇꯟꯖꯥ ꯑꯗꯨꯗ ꯒꯥꯔꯤ ꯃꯈꯣꯜ ꯑꯃ ꯇꯥꯈꯤ꯫ ꯅꯦꯟꯁꯤ ꯃꯪꯗꯨꯅ ꯒꯥꯔꯤ ꯊꯧꯖꯤꯜꯂꯛꯈꯤ꯫ ꯅꯦꯟꯁꯤ ꯖꯦꯝꯁꯇ ꯍꯟꯅ ꯐꯥꯎ ꯌꯦꯡꯂꯝꯗꯦ꯫ ꯖꯦꯝꯁꯅ, "ꯅꯦꯟꯁꯤ!" ꯅꯦꯟꯁꯤ ꯒꯥꯔꯤ ꯑꯗꯨ ꯁꯨꯃꯥꯡꯗ ꯈꯥꯝꯂꯝꯂꯒ ꯃꯥꯡꯒꯣꯜꯗ ꯇꯨꯃꯤꯟꯅ ꯎꯪꯗꯨꯅ ꯐꯝꯃꯤ꯫ ꯖꯦꯝꯁꯅ ꯍꯪꯂꯛꯏ, "ꯀꯩꯗꯧꯔꯒꯦ ꯅꯪꯕꯣ?" ꯅꯦꯟꯁꯤ ꯖꯦꯝꯁꯇ ꯃꯨꯟꯅ ꯌꯦꯡꯉꯤ꯫ ꯖꯦꯝꯁꯅ ꯑꯃꯨꯛꯀꯁꯨ, "ꯀꯩꯗꯧꯔꯒꯦ ꯅꯪꯅ ꯃꯪꯂꯒ ꯂꯩꯔꯝꯃꯤꯁꯤꯕꯣ?" "ꯗꯥ ꯖꯦꯝꯁ꯫" "ꯍꯥꯎ, ꯀꯩꯗꯧꯔꯒꯦ?" "ꯑꯩꯁꯦ ꯅꯨꯄꯤ ꯑꯣꯏꯅ ꯄꯣꯛꯂꯝꯂꯤꯁꯦ ꯀꯔꯤꯒꯤꯅꯣ?" "ꯀꯩꯗꯧꯔꯒꯦ ꯍꯥꯏꯕꯅꯤ, ꯅꯦꯟꯁꯤ?" "ꯍꯌꯦꯡꯗꯒꯤꯗꯤ ꯁꯥꯔꯅ ꯄꯨꯡ 8 ꯐꯥꯎꯕ ꯃꯇꯝ ꯁꯥꯡꯗꯣꯛꯂꯅꯤꯅ ꯍꯥꯏ꯫" "ꯅꯨꯃꯤꯗꯥꯡꯒꯤꯔꯣ ꯍꯥꯏꯁꯦ?" "ꯎꯝ꯫" "ꯊꯦꯡꯃꯟꯗ꯭ꯔꯣ ꯑꯗꯨꯗꯤ?" "ꯑꯗꯨꯒꯤꯅꯤ ꯑꯩꯅ ꯃꯊꯥ ꯁꯥꯔꯤꯁꯦ꯫" "ꯑꯗꯨꯗꯤ ꯅꯪ ꯊꯕꯛ ꯑꯗꯨ ꯌꯥꯎꯔꯅꯨꯗꯅ꯫" "ꯀꯩꯒꯤꯅꯣ ꯗꯥ ꯖꯦꯝꯁ?" "ꯅꯊꯟꯇ ꯅꯨꯃꯤꯗꯥꯡ ꯑꯗꯨꯗ ꯀꯃꯥꯏꯅ?" "ꯑꯗꯨꯗꯅꯦ ꯑꯩꯅ ꯅꯨꯄꯥ ꯑꯣꯏꯅ ꯄꯣꯛꯂꯝꯂꯕꯗꯤ ꯐꯅꯤ ꯍꯥꯏꯔꯤꯕꯁꯦ꯫" "ꯅꯦꯟꯁꯤ, ꯅꯪ ꯊꯕꯛ ꯑꯁꯦ ꯊꯥꯗꯣꯛꯎ꯫" ꯅꯦꯟꯁꯤ ꯖꯦꯝꯁꯇ ꯃꯨꯟꯅ ꯌꯦꯡꯉꯤ꯫ ꯖꯦꯝꯁꯅ ꯍꯪꯂꯛꯏ, "ꯀꯩꯗꯧꯔꯒꯦ?" ꯅꯦꯟꯁꯤ ꯃꯃꯤꯠꯇꯒꯤ ꯃꯄꯤ ꯇꯥꯔꯛꯈꯤꯕ ꯈꯪꯍꯧꯗꯦ꯫ "ꯅꯪ ꯀꯞꯂꯕꯣ, ꯅꯦꯟꯁꯤ?" "ꯀꯞꯇꯦ꯫" "ꯁꯦ, ꯀꯞꯀꯅꯨ꯫ ꯅꯪꯒꯤꯗꯃꯛꯇ ꯑꯩꯈꯣꯏ ꯃꯌꯥꯝ ꯂꯩꯔꯤꯁꯤꯗꯤ꯫" "ꯀꯌꯥꯝ ꯀꯨꯏꯅ ꯑꯩꯅ ꯃꯐꯝ ꯑꯁꯤꯗ ꯂꯩꯕ ꯌꯥꯒꯅꯤ, ꯗꯥ ꯖꯦꯝꯁ?" "ꯅꯪꯗꯤ ꯁꯤꯗ ꯑꯗꯨꯝ ꯂꯩꯔꯗꯣꯏꯅꯤ꯫" "ꯗꯥ ꯖꯦꯝꯁ, ꯑꯩꯁꯦ ꯂꯥꯏꯕꯛ ꯌꯥꯝꯅ ꯊꯤꯀꯣ꯫ ꯑꯩꯒꯤꯁꯨ ꯏꯃꯥ ꯕꯕꯥ ꯂꯩꯔꯝꯂꯕꯗꯤ ꯉꯁꯤ ꯑꯩꯅ ꯋꯥꯔꯤꯕꯁꯦ ꯋꯥꯔꯝꯂꯣꯏꯀꯣ꯫" "ꯌꯥꯔꯦꯁꯦ, ꯀꯔꯤꯁꯨ ꯈꯟꯖꯤꯜꯂꯨꯔꯅꯨ꯫ ꯑꯗꯣ ꯅꯪ ꯀꯔꯤ ꯈꯜꯂꯤꯒꯦ ꯊꯕꯛꯇꯨꯕꯣ?" "ꯑꯩꯒꯤ ꯄꯨꯟꯁꯤꯗꯤ ꯑꯩꯅ ꯁꯦꯝꯖꯒꯗꯕꯅꯤ꯫ ꯑꯩ ꯊꯕꯛ ꯑꯁꯦ ꯇꯧꯗ꯭ꯔꯕꯗꯤ ꯀꯔꯝꯅ ꯍꯤꯡꯒꯅꯤ? ꯗꯥ ꯖꯦꯝꯁ, ꯑꯗꯨꯅ ꯑꯩ ꯊꯕꯛ ꯑꯁꯦ ꯆꯠꯀꯦꯅ ꯈꯜꯂꯤ꯫" ꯖꯦꯝꯁ ꯊꯃꯣꯏꯗꯗꯤ ꯌꯥꯅꯤꯡꯗꯦ꯫ "ꯅꯪꯕꯨ ꯅꯨꯡꯉꯥꯏꯒꯗ꯭ꯔꯣ?" "ꯎꯝ, ꯌꯥꯅꯕ ꯁꯤꯟꯕ ꯍꯥꯏꯗꯨꯅꯤ꯫ "ꯐꯔꯦ ꯗꯥ ꯖꯦꯝꯁ, ꯑꯩ ꯌꯥꯝ ꯋꯥꯔꯦ, ꯆꯪꯂꯒꯦꯀꯣ꯫" "ꯍꯣꯏ, ꯍꯣꯏ, ꯆꯪꯂꯣ꯫" ꯅꯦꯟꯁꯤ ꯏꯃꯨꯡꯗ ꯆꯪꯈ꯭ꯔꯦ꯫ ꯖꯦꯝꯁ ꯋꯥꯈꯜ ꯈꯟꯗꯨꯅ ꯐꯝꯍꯧꯏ꯫ ꯑꯉꯧꯕꯤ: "ꯏꯕꯨꯡꯉꯣ, ꯊꯕꯛꯇꯨꯕꯨ ꯀꯃꯥꯏ ꯀꯃꯥꯏ ꯇꯧꯔꯤꯒꯦ?" ꯂꯦꯝꯕ: "ꯌꯥꯅꯤ, ꯑꯩꯅ ꯊꯣꯛꯄ ꯑꯗꯨꯝ ꯌꯥꯅꯕ ꯁꯤꯜꯂꯤ꯫" ꯑꯉꯧꯕꯤ ꯂꯦꯝꯕꯒꯤ ꯃꯃꯥꯅꯤ꯫ ꯂꯦꯝꯕꯒꯤ ꯃꯄꯥꯗꯤ ꯅꯨꯄꯤ ꯑꯇꯣꯞꯄ ꯑꯃ ꯂꯧꯗꯨꯅ ꯂꯩꯈ꯭ꯔꯕꯅꯤ꯫ ꯃꯌꯨꯝꯗ ꯍꯟꯖꯤꯜꯂꯛꯇ꯭ꯔꯦ꯫ ꯑꯗꯨꯅ ꯃꯔꯝ ꯑꯣꯏꯔꯒ ꯂꯦꯝꯕꯅ ꯃꯤ ꯑꯃꯠꯇꯕꯨ ꯊꯥꯖꯕ ꯉꯝꯗꯦ꯫ ꯑꯉꯧꯕꯤ: "ꯉꯁꯥꯏ ꯅꯆꯦꯒꯤ ꯐꯣꯟ ꯂꯥꯛꯑꯝꯕꯅꯤ꯫" "ꯀꯩ ꯀꯩ ꯍꯥꯏꯔꯛꯂꯤꯅꯣ, ꯏꯃꯥ?" "ꯃꯥꯁꯨ ꯌꯨꯝꯗ ꯊꯣꯛꯂꯛꯂꯅꯤꯅ ꯍꯥꯏꯕꯅꯤ꯫" "ꯏꯃꯥ, ꯑꯩ ꯌꯥꯝ ꯋꯥꯔꯦ, ꯄꯣꯊꯥꯔꯒꯦ꯫ ꯍꯌꯦꯡ ꯑꯣꯏꯅ ꯋꯥꯔꯤꯗꯣ ꯁꯥꯟꯅꯔꯁꯦ꯫" "ꯐꯔꯦ, ꯐꯔꯦ, ꯄꯣꯊꯥꯖꯔꯣ, ꯄꯣꯊꯥꯖꯔꯣ꯫" ꯂꯦꯝꯕ ꯃꯥꯒꯤ ꯀꯥꯒꯤ ꯃꯩ ꯃꯨꯊꯠꯇꯨꯅ ꯇꯨꯃꯤꯟꯅ ꯇꯨꯝꯂꯤ꯫ ꯂꯦꯝꯕꯒꯤ ꯃꯤꯠꯇ ꯂꯥꯡꯂꯦꯟꯕꯨ ꯎꯔꯛꯈꯤ꯫ ꯂꯥꯡꯂꯦꯟ: "ꯗꯥ ꯂꯦꯝꯕ, ꯑꯩ ꯗꯥꯕꯨ ꯊꯥꯗꯣꯛꯂꯣꯏꯌꯦ꯫ ꯑꯩꯅ ꯍꯜꯂꯛꯇ꯭ꯔꯤ ꯐꯥꯎꯗꯤ ꯉꯥꯏꯔꯝꯃꯨꯀꯣ꯫" ꯂꯦꯝꯕꯅ: "ꯉꯥꯏꯔꯝꯒꯦ꯫" ꯑꯥꯐꯇꯔ 1 ꯃꯟꯊ꯫ ꯄ꯭ꯔꯦꯝ: "ꯍꯜꯂꯣ, ꯚꯥꯏ, ꯂꯦꯝꯕ ꯅꯠꯇ꯭ꯔꯣ?" ꯂꯦꯝꯕ: "ꯃꯥꯅꯦ, ꯀꯅꯥꯅꯣ?" "ꯚꯥꯏ, ꯑꯩ ꯄ꯭ꯔꯦꯝꯅꯤ꯫" "ꯀꯩꯗꯧꯔꯦ, ꯄ꯭ꯔꯦꯝ?" "ꯂꯦꯝꯕ, ꯉꯁꯤꯁꯦ ꯂꯥꯡꯂꯦꯟꯒꯤ ꯂꯨꯍꯣꯡꯕ ꯅꯨꯃꯤꯠꯅꯤ꯫" ꯂꯦꯝꯕꯅ ꯑꯃꯨꯛ: "ꯃꯥꯗꯤ ꯗꯦꯜꯂꯤꯗ ꯆꯠꯈꯤꯗꯥꯏꯅꯦ?" "ꯅꯠꯇꯦ, ꯃꯆꯤꯟ ꯊꯤꯔꯤꯅꯤ꯫ ꯊꯥꯖꯗ꯭ꯔꯒ ꯃꯌꯨꯝꯗ ꯆꯠꯂꯒ ꯌꯦꯡꯉꯨ꯫ ꯍꯣꯏ ꯚꯥꯏ, ꯊꯝꯃꯣ꯫" ꯂꯦꯝꯕ ꯐꯣꯟ ꯊꯝꯗꯨꯅ ꯂꯥꯡꯂꯦꯟ ꯍꯣꯏꯒꯤ ꯌꯨꯝꯗ ꯆꯦꯜꯂꯛꯈꯤ꯫ ꯂꯦꯝꯕ ꯂꯥꯡꯂꯦꯟ ꯍꯣꯏꯒꯤ ꯌꯨꯝ ꯌꯧꯔꯕꯗ ꯂꯥꯡꯂꯦꯟꯅ ꯄꯣꯠꯂꯣꯏ ꯁꯦꯠꯇꯨꯅ ꯁꯨꯃꯥꯡꯗ ꯐꯝꯂꯝꯕ ꯑꯗꯨ ꯎꯕꯗ ꯊꯃꯣꯏ ꯁꯣꯛꯅ ꯀꯞꯆꯈꯤ꯫ ꯅꯨꯃꯤꯠꯁꯤꯗꯒꯤ ꯂꯦꯝꯕ ꯅꯨꯡꯁꯤꯕ ꯀꯔꯤꯅꯣ ꯍꯥꯏꯕ ꯀꯥꯎꯈꯤꯕꯅꯤ꯫ ꯐ꯭ꯂꯥꯁꯕꯦꯛ ꯑꯦꯟ꯫ ꯂꯦꯝꯕ: "ꯏꯁ, ꯃꯪ ꯑꯣꯏꯔꯦ꯫ ꯀꯩꯒꯤꯅꯣ ꯑꯩꯅ ꯅꯨꯡꯁꯤ ꯑꯅꯤꯡ ꯍꯨꯜꯂꯔꯣꯏ ꯈꯜꯂꯒ ꯉꯁꯤꯅ ꯀꯗꯣꯝꯗꯒꯤꯅꯣ ꯑꯉꯥꯎꯕ ꯅꯣꯡꯂꯩ ꯑꯃ ꯂꯥꯛꯂꯤꯕ ꯊꯃꯣꯏꯗ? ꯃꯁꯤꯕꯨ ꯑꯩꯅ ꯆꯪꯖꯐꯝ ꯄꯤꯈꯤꯗ꯭ꯔꯅꯦ?" ꯂꯦꯝꯕ ꯋꯥꯈꯜ ꯀꯌꯥ ꯈꯜꯂꯝꯃꯤ꯫